BJPꯒꯤ ꯇꯤꯀꯦꯠ ꯐꯪꯕ ꯅꯠꯇ꯭ꯔꯒ ꯐꯪꯗꯕ ꯊꯤꯗꯅ ꯃꯤꯔꯦꯞ ꯑꯣꯏꯅꯤꯡꯕ ꯈꯨꯗꯤꯡꯃꯛꯅ ꯄꯥꯔꯇꯤꯒꯤꯗꯃꯛ ꯄꯨꯟꯅ ꯊꯕꯛ ꯇꯧꯕꯤꯌꯨ ꯍꯥꯏꯅ ꯑꯃꯤꯠ ꯁꯥꯍꯅ ꯐꯣꯡꯗꯣꯛꯈ꯭ꯔꯦ꯫ ꯂꯝꯇꯨ ꯁꯤꯠ ꯁꯦꯡꯗꯨꯅ BJP Manipur ꯄ꯭ꯔꯗꯦꯁꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 66ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯐꯨꯔꯨꯞ ꯈꯨꯗꯤꯡꯃꯛꯅ ꯇꯣꯈꯥꯏ ꯇꯥꯕꯒꯤ ꯋꯥꯈꯜꯂꯣꯟ ꯊꯥꯗꯣꯛꯅꯔꯒ ꯑꯄꯨꯟꯕ ꯃꯅꯤꯄꯨꯔꯒꯤ ꯁꯛꯇꯝ ꯉꯥꯛꯃꯤꯟꯅꯁꯦ ꯍꯥꯏꯅ UCMꯅ ꯑꯄꯤꯜ ꯇꯧꯔꯛꯂꯤ꯫ ꯑꯃꯁꯨꯡ ꯁꯤꯠ ꯔꯤꯖꯔꯚꯦꯁꯟꯒꯤ ꯋꯥꯊꯣꯛꯀ ꯃꯔꯤ ꯂꯩꯅꯅ ꯃꯁꯛ ꯈꯪꯗꯕ ꯃꯍꯩꯔꯣꯏꯁꯤꯡꯅ ꯃꯅꯤꯄꯨꯔ ꯌꯨꯅꯤꯚꯔꯁꯤꯇꯤꯒꯤ ꯗꯤꯟ ꯑꯣꯐꯤꯁ ꯌꯥꯎꯅ ꯗꯤꯄꯥꯔꯠꯃꯦꯟꯠ ꯈꯔꯗ ꯑꯀꯥꯏ ꯑꯇꯣꯏ ꯊꯣꯛꯍꯜꯂꯝꯂꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯑꯣꯀ꯭ꯔꯝ ꯁꯣꯃꯦꯟꯗ꯭ꯔꯣꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ BJPꯒꯤ ꯇꯤꯀꯦꯠ ꯐꯪꯕ ꯅꯠꯇ꯭ꯔꯒ ꯐꯪꯗꯕ ꯊꯤꯗꯅ ꯄꯥꯔꯇꯤ ꯑꯁꯤꯗ ꯃꯤꯔꯦꯞ ꯑꯣꯏꯅꯤꯡꯕꯁꯤꯡꯅ ꯃꯥꯒꯤ ꯃꯥꯒꯤ ꯑꯦꯁꯦꯝꯕ꯭ꯂꯤ ꯀꯣꯟꯁꯇꯤꯇꯨꯌꯦꯟꯁꯤꯁꯤꯡꯗ ꯄꯨꯟꯅ ꯄꯨꯟꯅ ꯊꯕꯛ ꯇꯧꯃꯤꯟꯅꯅꯕ ꯍꯟꯗꯛꯇ ꯏꯝꯐꯥꯜꯗ ꯂꯥꯛꯂꯝꯕ ꯄꯥꯔꯇꯤ ꯑꯁꯤꯒꯤ ꯅꯦꯁꯅꯦꯜ ꯄ꯭ꯔꯁꯤꯗꯦꯟꯠ ꯑꯃꯤꯠ ꯁꯥꯍꯅ ꯑꯀꯟꯕ ꯄꯥꯎꯇꯥꯛ ꯄꯤꯔꯝꯂꯦ ꯍꯥꯏꯅ ꯄꯥꯔꯇꯤ ꯑꯁꯤꯒꯤ ꯃꯆꯤꯟ ꯆꯠꯄ ꯑꯃꯅ ꯏꯝꯄꯦꯛ ꯅ꯭ꯌꯨꯁꯇ ꯐꯣꯡꯗꯣꯔꯛꯂꯤ꯫ ꯄꯥꯎ ꯑꯁꯤꯒꯤ ꯃꯇꯨꯡ ꯏꯟꯅ ꯂꯥꯛꯂꯤꯕ ꯃꯤꯈꯜ ꯑꯁꯤꯗ ꯄꯥꯔꯇꯤꯒꯤ ꯃꯄꯥꯡꯒꯜ ꯍꯦꯟꯅ ꯀꯟꯈꯠꯅꯅꯕ ꯄꯥꯟꯗꯝꯗ ꯄꯥꯔꯇꯤ ꯑꯁꯤꯅ ꯑꯅꯧꯕ ꯂꯥꯂꯣꯡ ꯑꯃ ꯄꯥꯏꯈꯠꯄ ꯍꯧꯔꯒꯅꯤ꯫ ꯍꯥꯏꯔꯤꯕ ꯊꯕꯛ ꯑꯁꯤ ꯂꯥꯛꯂꯤꯕ ꯑꯣꯛꯇꯣꯕꯔ 1ꯗꯒꯤ ꯍꯧꯅꯅꯕ ꯄꯥꯔꯇꯤ ꯑꯁꯤꯒꯤ ꯂꯨꯆꯤꯡꯕ ꯑꯁꯤꯅ ꯈꯪꯍꯜꯂꯝꯂꯦꯁꯨ ꯍꯥꯏꯔꯤ꯫ ꯅꯦꯁꯅꯦꯜ ꯄ꯭ꯔꯁꯤꯗꯦꯟꯠꯅ ꯈꯪꯍꯜꯂꯝꯕꯒꯤ ꯃꯇꯨꯡ ꯏꯟꯅ ꯂꯥꯛꯂꯤꯕ ꯃꯤꯈꯜ ꯑꯁꯤꯒꯤ ꯌꯦꯡꯂꯒ ꯑꯦꯁꯦꯝꯕ꯭ꯂꯤ ꯀꯣꯟꯁꯇꯤꯇꯨꯌꯦꯟꯁꯤ ꯑꯃꯗ ꯄꯥꯔꯇꯤꯒꯤ ꯇꯤꯀꯦꯠ ꯇꯥꯟꯅꯕ ꯃꯤꯑꯣꯏꯁꯤꯡ ꯌꯥꯝꯂꯕꯁꯨ ꯃꯤꯈꯜꯒ ꯃꯔꯤ ꯂꯩꯅꯕ ꯃꯤꯐꯝ ꯄꯥꯡꯊꯣꯛꯄꯗ ꯃꯤꯔꯦꯞ ꯑꯣꯏꯅꯤꯡꯕꯁꯤꯡꯅ ꯄꯨꯟꯅ ꯁꯔꯨꯛ ꯌꯥꯃꯤꯟꯅꯕ, ꯃꯤꯔꯦꯞ ꯑꯣꯏꯒꯗꯕꯁꯤꯡꯅ ꯑꯦꯁꯦꯝꯕ꯭ꯂꯤ ꯀꯣꯟꯁꯇꯤꯇꯨꯌꯦꯟꯁꯤ ꯑꯃꯗ ꯌꯨꯝꯊꯣꯡ ꯃꯁꯤꯡ ꯈꯥꯏꯗꯣꯛꯂꯒ ꯃꯊꯪ ꯃꯅꯥꯎ ꯅꯥꯏꯅ ꯍꯥꯎꯁ ꯀꯦꯝꯄꯦꯟ ꯇꯧꯕ ꯑꯃꯁꯨꯡ ꯄꯥꯔꯇꯤ ꯑꯁꯤꯒꯤ ꯁꯤꯝꯕꯣꯜꯒ ꯂꯣꯏꯅꯅ ꯁ꯭ꯂꯣꯒꯥꯟ ꯌꯥꯎꯕ ꯋꯥꯜ ꯄꯦꯟꯇꯤꯡ ꯀꯦꯝꯄꯦꯟ ꯇꯧꯕꯗ ꯄꯨꯟꯅ ꯇꯧꯃꯤꯟꯅꯕ ꯍꯥꯏꯕ ꯋꯥꯐꯝꯁꯤꯡ ꯌꯥꯎꯔꯤ꯫ ꯃꯊꯪ ꯆꯍꯤꯗ ꯄꯥꯡꯊꯣꯛꯀꯗꯧꯔꯤꯕ ꯃꯤꯈꯜꯒꯤ ꯊꯥ 2-3 ꯋꯥꯠꯂꯤꯉꯩ ꯃꯃꯥꯡꯗ ꯄꯥꯔꯇꯤꯒꯤ ꯇꯤꯀꯦꯠ ꯂꯥꯎꯊꯣꯛꯄꯒꯤ ꯋꯥꯐꯝ ꯑꯗꯨ ꯍꯧꯖꯤꯛꯃꯛꯀꯤ ꯑꯣꯏꯅꯗꯤ ꯂꯩꯇ꯭ꯔꯤ꯫ ꯑꯗꯨꯝ ꯑꯣꯏꯅꯃꯛ, ꯍꯧꯖꯤꯛ ꯍꯧꯖꯤꯛ ꯀꯪꯒ꯭ꯔꯦꯁ ꯄꯥꯔꯇꯤꯗ MLA ꯑꯣꯏꯔꯤꯕꯁꯤꯡꯒꯤ ꯃꯔꯛꯇꯒꯤ ꯄꯥꯔꯇꯤ ꯑꯁꯤꯗ ꯀꯅꯥ ꯀꯅꯥ ꯆꯪꯂꯛꯀꯗꯒꯦ ꯍꯥꯏꯕꯒꯤ ꯃꯇꯥꯡꯗ ꯂꯥꯛꯂꯤꯕ ꯅꯕꯦꯝꯕꯔ ꯊꯥ ꯐꯥꯎꯕꯗ ꯃꯤꯌꯥꯝꯅ ꯑꯁꯦꯡꯕ ꯑꯃ ꯁꯣꯏꯗꯅ ꯎꯕ ꯐꯪꯂꯒꯅꯤ ꯍꯥꯏꯅ ꯄꯥꯎ ꯑꯁꯤꯅ ꯃꯈꯥ ꯇꯥꯔꯛꯈꯤ꯫ ꯃꯅꯤꯄꯨꯔꯗ ꯀꯪꯒ꯭ꯔꯦꯁ ꯒꯚꯔꯟꯃꯦꯟꯠ ꯂꯩꯔꯤꯕ ꯃꯈꯩ ꯆꯤꯡꯒꯤ ꯂꯝ ꯆꯥꯎꯈꯠꯄ ꯉꯝꯂꯣꯏ ꯑꯃꯗꯤ ꯆꯤꯡꯃꯤ ꯇꯝꯃꯤꯒꯤ ꯃꯔꯛꯇ ꯈꯥꯏꯕꯨꯡ ꯈꯥꯏꯕꯨꯡ ꯂꯩꯒꯅꯤ ꯍꯥꯏꯅ ꯊꯥꯡꯃꯩꯕꯟ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA Kh ꯖꯣꯏꯀꯤꯁꯟꯅ ꯐꯣꯡꯗꯣꯛꯈ꯭ꯔꯦ꯫ ꯃꯁꯤꯒꯤ ꯃꯔꯝꯗꯤ ꯄꯥꯜꯂꯤꯕ ꯀꯪꯒ꯭ꯔꯦꯁ ꯒꯚꯔꯟꯃꯦꯟꯠ ꯑꯁꯤꯅ ꯃꯁꯥ ꯃꯁꯥꯒꯤ ꯑꯣꯏꯕ ꯄꯣꯂꯤꯇꯤꯛꯁ ꯁꯥꯟꯅꯕꯗꯒꯤꯅꯤ꯫ ꯋꯥꯐꯝ ꯑꯁꯤ ꯉꯁꯤ ꯁꯦꯅꯥꯄꯇꯤ ꯗꯤꯁꯇ꯭ꯔꯤꯛꯀꯤ ꯇꯥꯐꯧ ꯅꯥꯒꯥ ꯚꯤꯂꯦꯖꯇ ꯗꯤꯁꯇ꯭ꯔꯤꯛ ꯑꯁꯤꯒꯤ ꯑꯍꯥꯟꯕ ꯑꯣꯏꯅ ꯁꯥꯈꯤꯕ EF bakery ꯀꯧꯕ ꯕꯦꯀꯔꯤ ꯐꯦꯛꯇꯔꯤ ꯑꯃ ꯍꯥꯡꯗꯣꯛꯄꯒꯤ ꯊꯧꯔꯝꯗ MLA ꯑꯁꯤꯅ ꯐꯣꯡꯗꯣꯛꯈꯤꯕꯅꯤ꯫ ꯖꯣꯏꯀꯤꯁꯟꯅ ꯃꯈꯥ ꯇꯥꯈꯤꯕꯗ, ꯀꯔꯤꯒꯨꯝꯕ BJPꯅ ꯒꯚꯔꯟꯃꯦꯟꯠ ꯑꯁꯤ ꯄꯥꯏꯕ ꯇꯥꯔꯕꯗꯤ ꯆꯤꯡꯒꯤ ꯂꯝꯁꯤꯡꯗ ꯆꯥꯎꯈꯠ ꯊꯧꯔꯥꯡꯁꯤꯡ ꯄꯥꯏꯈꯠꯇꯨꯅ ꯆꯤꯡꯃꯤ ꯇꯝꯃꯤ ꯅꯨꯡꯁꯤꯅꯕ ꯄꯨꯔꯛꯄ ꯉꯝꯒꯅꯤ꯫ ꯂꯥꯛꯀꯗꯧꯔꯤꯕ 11ꯁꯨꯕ ꯖꯦꯅꯔꯦꯜ ꯏꯂꯦꯛꯁꯟꯗꯁꯨ BJPꯅ ꯒꯚꯔꯟꯃꯦꯟꯠ ꯁꯣꯏꯗꯅ ꯄꯥꯏꯕ ꯉꯝꯒꯅꯤ ꯍꯥꯏꯅꯁꯨ ꯃꯍꯥꯛꯅ ꯃꯈꯥ ꯇꯥꯈꯤ꯫ ꯈꯨꯟꯅꯥꯏ ꯑꯁꯤꯒꯤ ꯇꯨꯡꯒꯤ ꯐꯅꯅꯕꯒꯤꯗꯃꯛ ꯆꯤꯡꯃꯤ ꯇꯝꯃꯤ ꯄꯨꯟꯅ ꯍꯣꯠꯅꯃꯤꯟꯅꯗꯨꯅ ꯄꯥꯜꯂꯤꯕ ꯒꯚꯔꯟꯃꯦꯟꯠ ꯑꯁꯤ ꯍꯣꯡꯗꯣꯛꯄ ꯃꯇꯝ ꯑꯣꯏꯔꯦ ꯍꯥꯏꯅꯁꯨ ꯐꯣꯡꯗꯣꯛꯈꯤ꯫ ꯖꯣꯏꯀꯤꯁꯟꯅ ꯃꯈꯥ ꯇꯥꯅ EFꯀꯨꯝꯕ ꯏꯟꯗꯁꯇ꯭ꯔꯤ ꯃꯆꯥ ꯃꯆꯥ ꯂꯤꯡꯈꯠꯄ ꯑꯁꯤꯅ ꯁꯦꯅꯥꯄꯇꯤ ꯗꯤꯁꯇ꯭ꯔꯤꯛꯀꯤ ꯃꯤꯌꯥꯝꯗ ꯀꯥꯟꯅꯍꯜꯂꯒꯅꯤ, ꯃꯁꯤꯅ ꯊꯕꯛ ꯐꯪꯗꯕ ꯃꯤꯑꯣꯏꯁꯤꯡꯗ ꯊꯕꯛ ꯐꯪꯍꯟꯕꯗ ꯈꯔ ꯃꯈꯩꯗꯤ ꯃꯇꯦꯡ ꯑꯣꯏꯔꯒꯅꯤ ꯐꯣꯡꯗꯣꯛꯈꯤ꯫ ꯉꯁꯤꯒꯤ ꯊꯧꯔꯝ ꯑꯗꯨꯗ ꯁꯦꯅꯥꯄꯇꯤ ꯇꯥꯎꯟ ꯀꯃꯤꯇꯤꯒꯤ ꯑꯦꯛꯁ ꯆꯦꯌꯔꯃꯦꯟ A zone, ꯇꯥꯐꯧ ꯕꯦꯞꯇꯤꯁ ꯆꯔꯆꯀꯤ ꯔꯦꯚꯔꯦꯟ K Daniel, pastor, social worker Dominic ꯆꯥꯋꯥꯡꯁꯨ ꯁꯔꯨꯛ ꯌꯥꯈꯤ꯫ Why hill district has not been funded from non-plan? ꯀꯔꯤꯒꯤ ꯄꯥꯏꯈꯠꯂꯝꯗꯒꯦꯕ? ꯃꯁꯤ ꯍꯥꯎꯁꯇ ꯄ꯭ꯔꯨꯞ ꯇꯧꯈ꯭ꯔꯕ ꯍꯥꯏꯕꯁꯦ ꯃꯁꯤ ꯌꯦꯠꯅꯅꯤꯡꯉꯥꯏ ꯂꯩꯇ꯭ꯔꯕꯅꯤ꯫ ꯍꯧꯖꯤꯛ ꯆꯤꯡꯒ ꯇꯝꯒꯒꯤ ꯃꯔꯛꯇ ꯍꯦꯛ ꯍꯦꯛ ꯅꯨꯡꯁꯤꯅꯗꯕꯒꯤ ꯃꯔꯤ ꯂꯥꯛꯏꯗꯨꯁꯨ ꯂꯩꯔꯤꯕ ꯒꯣꯔꯃꯦꯟꯁꯤꯅ ꯃꯈꯣꯏꯒꯤ ꯑꯣꯏꯕ ꯄꯣꯂꯤꯇꯤꯛꯁ ꯇꯧꯕꯗꯩꯅꯤ꯫ ꯆꯤꯡꯒꯤ ꯂꯝꯗ ꯄꯥꯏꯈꯠꯄ ꯌꯥꯕ ꯄ꯭ꯔꯣꯖꯦꯛꯁꯤꯡ, ꯏꯟꯗꯁꯇ꯭ꯔꯤ ꯀꯌꯥ, ꯐꯦꯛꯇꯔꯤ ꯀꯌꯥ, ꯇꯨꯔꯤꯖꯝ ꯄ꯭ꯔꯣꯖꯦꯛ ꯀꯌꯥ, ꯃꯁꯤ ꯃꯌꯥꯝꯁꯦ ꯚꯥꯔꯠ ꯁꯔꯀꯥꯔꯅ ꯊꯥꯗꯔꯛꯇꯕ ꯅꯠꯇꯦ꯫ ꯚꯥꯔꯠ ꯁꯔꯀꯥꯔꯅ ꯏꯟ ꯇꯔꯝꯁ ꯑꯣꯐ ꯀ꯭ꯔꯣꯔꯁꯇ ꯆꯤꯡꯒꯤ ꯆꯥꯎꯈꯠꯅꯕ ꯃꯌꯥꯝ ꯑꯃ ꯁꯦꯟꯐꯝ ꯊꯥꯗꯔꯛꯏ꯫ ꯄꯥꯜꯂꯤꯕ ꯒꯣꯚꯔꯟꯃꯦꯟꯠꯁꯤꯅ ꯃꯥꯒꯤ ꯏꯃꯨꯡ ꯃꯅꯨꯡꯒꯤ ꯅꯨꯡꯉꯥꯏꯊꯣꯛꯅꯕꯗ ꯍꯣꯠꯅꯈꯤꯕꯅꯤ ꯍꯥꯏꯕꯁꯦ ꯃꯁꯤ ꯂꯦꯡꯐꯗ꯭ꯔꯕ ꯋꯥꯐꯝꯅꯤ꯫ ꯃꯊꯪ ꯆꯍꯤꯒꯤ ꯍꯧꯒꯠꯂꯛꯄꯗ ꯄꯥꯡꯊꯣꯛꯀꯗꯧꯔꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯒ ꯃꯔꯤ ꯂꯩꯅꯅ AICCꯒꯤ ꯂꯨꯆꯤꯡꯕ ꯀꯌꯥ ꯏꯝꯐꯥꯜꯗ ꯂꯥꯛꯇꯨꯅ ꯃꯔꯨꯑꯣꯏꯕ ꯋꯥꯐꯝ ꯀꯌꯥ ꯈꯟꯅꯒꯗꯧꯔꯤ꯫ ꯏꯝꯄꯦꯛ ꯅ꯭ꯌꯨꯁꯅ ꯐꯪꯕ ꯄꯥꯎ ꯑꯃꯒꯤ ꯃꯇꯨꯡ ꯏꯟꯅ, ꯑꯣꯜ ꯏꯟꯗꯤꯌꯥ ꯀꯪꯒ꯭ꯔꯦꯁ ꯀꯃꯤꯇꯤꯒꯤ ꯁꯦꯀ꯭ꯔꯦꯇꯔꯤ ꯑꯕꯤꯅꯥꯁ ꯄꯥꯟꯗꯦ ꯑꯃꯁꯨꯡ MPCCꯒꯤ ꯏꯟꯆꯥꯔꯖ CP ꯖꯣꯁꯤ ꯍꯌꯦꯡ ꯏꯝꯐꯥꯜꯗ ꯂꯥꯛꯇꯨꯅ ꯂꯥꯛꯂꯤꯕ ꯃꯤꯈꯜ ꯑꯁꯤꯒꯤꯗꯃꯛ MPCCꯒꯤ ꯑꯦꯛꯖꯤꯀ꯭ꯌꯨꯇꯤꯚ ꯃꯦꯝꯕꯔꯁꯤꯡꯒ ꯃꯤꯐꯝ ꯄꯥꯡꯊꯣꯛꯀꯗꯧꯔꯤ꯫ ꯃꯇꯨꯡ ꯇꯥꯔꯛꯄꯗ MPCCꯒꯤ ꯐ꯭ꯔꯟꯇꯦꯜ ꯑꯣꯔꯒꯅꯥꯏꯖꯦꯁꯟꯁꯤꯡꯒ ꯎꯅꯗꯨꯅ ꯄꯥꯔꯇꯤꯒꯤ ꯃꯄꯥꯡꯒꯜ ꯀꯟꯈꯠꯍꯟꯗꯨꯅ ꯃꯤꯈꯜ ꯃꯥꯏ ꯄꯥꯛ ꯄꯥꯛꯅꯅꯕ ꯃꯤꯐꯝ ꯄꯥꯡꯊꯣꯛꯀꯗꯧꯔꯤ꯫ ꯅꯥꯀꯜ ꯑꯃꯔꯣꯝꯗ ꯀꯪꯒ꯭ꯔꯦꯁ ꯄꯥꯔꯇꯤꯒꯤ MLA ꯈꯔ ꯄꯥꯔꯇꯤ ꯊꯥꯗꯣꯛꯂꯒ BJPꯗ ꯆꯪꯕꯒꯤ ꯋꯥꯐꯝ ꯇꯞꯅ ꯇꯞꯅ ꯃꯌꯦꯛ ꯁꯦꯡꯂꯛꯀꯗꯧꯔꯤ꯫ ꯃꯁꯛ ꯃꯃꯤꯡ ꯍꯥꯏꯗꯣꯛꯅꯤꯡꯗꯕ MLA ꯑꯃꯅ ꯐꯣꯡꯗꯣꯔꯛꯄꯒꯤ ꯃꯇꯨꯡ ꯏꯟꯅ, ꯃꯊꯪ ꯊꯥ ꯑꯣꯛꯇꯣꯕꯔ ꯐꯥꯎꯕꯗ ꯀꯔꯝ ꯀꯔꯝꯕ MLAꯅ ꯀꯪꯒ꯭ꯔꯦꯁ ꯄꯥꯔꯇꯤ ꯊꯥꯗꯣꯛꯂꯒ BJPꯗ ꯆꯪꯒꯗꯒꯦ ꯍꯥꯏꯕ ꯃꯌꯦꯛ ꯁꯦꯡꯂꯒꯅꯤ ꯐꯣꯡꯗꯣꯛꯈꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯁꯥꯒꯤ ꯆꯍꯤ 66 ꯁꯨꯔꯛꯄꯒꯤ ꯃꯄꯣꯛ ꯀꯨꯝꯑꯣꯟ ꯊꯧꯔꯝ ꯂꯩꯕꯥꯛ ꯁꯤꯟꯕ ꯊꯨꯡꯅ ꯄꯥꯡꯊꯣꯛꯅꯕꯒꯨꯝ ꯃꯅꯤꯄꯨꯔꯗꯁꯨ ꯍꯔꯥꯎ ꯇꯌꯥꯝꯅ ꯄꯥꯡꯊꯣꯛꯅꯔꯤ꯫ BJP ꯌꯨꯕ ꯃꯣꯔꯆꯥ ꯃꯅꯤꯄꯨꯔ ꯄ꯭ꯔꯗꯦꯁꯅ ꯃꯄꯨꯡ ꯑꯣꯏꯅ ꯁꯤꯟꯗꯨꯅ ꯉꯁꯤ ꯅꯤꯇꯥꯏꯄꯥꯠ ꯆꯨꯊꯦꯛꯇ ꯂꯩꯕ ꯄꯥꯔꯇꯤ ꯑꯣꯐꯤꯁꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯄꯣꯛ ꯀꯨꯝꯑꯣꯟ ꯊꯧꯔꯝ ꯄꯥꯡꯊꯣꯛꯄꯒ ꯂꯣꯏꯅꯅ ꯂꯝ ꯇꯨ ꯁꯤꯠ ꯁꯦꯡꯕꯒꯤ ꯊꯧꯔꯝ ꯄꯥꯡꯊꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯄꯣꯛ ꯀꯨꯝꯑꯣꯟ ꯅꯨꯃꯤꯠꯇ ꯍꯔꯥꯎ ꯀꯨꯝꯍꯩ ꯄꯥꯡꯊꯣꯛꯄꯒꯤ ꯃꯍꯨꯠꯇ ꯃꯤꯌꯥꯝꯒꯤ ꯁꯦꯕꯥ ꯇꯧꯕꯤꯌꯨ ꯍꯥꯏꯕ ꯃꯍꯥꯛꯀꯤ ꯋꯥꯈꯜꯂꯣꯟ ꯑꯃꯗꯤ ꯃꯍꯥꯛꯀꯤ ꯑꯄꯥꯝꯕꯒꯤ ꯃꯇꯨꯡ ꯏꯟꯅ ꯉꯁꯤ ꯏꯝꯐꯥꯜ ꯃꯅꯨꯡꯒꯤ ꯑꯀꯣꯏꯕꯗ ꯂꯝ ꯇꯨ ꯁꯦꯡꯕꯒꯤ ꯊꯕꯛ ꯑꯁꯤ ꯄꯥꯏꯈꯠꯄꯅꯤ ꯍꯥꯏꯅ ꯄꯥꯔꯇꯤ ꯑꯁꯤꯒꯤ ꯁ꯭ꯇꯦꯠ ꯄ꯭ꯔꯦꯁꯤꯗꯦꯟꯠ ꯈꯦꯇ꯭ꯔꯤꯃꯌꯨꯝ ꯚꯕꯥꯅꯟꯗꯅ ꯐꯣꯡꯗꯣꯛꯈꯤ꯫ ꯏꯝꯐꯥꯜ ꯃꯅꯨꯡꯒꯤ ꯅꯤꯇꯥꯏꯄꯥꯠ ꯆꯨꯊꯦꯛ, ꯔꯥꯖ ꯚꯕꯟ ꯃꯃꯥꯡ, BT park ꯃꯃꯥꯡ ꯑꯃꯁꯨꯡ ꯄꯥꯎꯅꯥ ꯀꯩꯊꯦꯜ ꯃꯅꯨꯡꯗ ꯄꯥꯔꯇꯤ ꯄ꯭ꯔꯦꯁꯤꯗꯦꯟꯠꯅ ꯂꯨꯆꯤꯡꯗꯨꯅ ꯁꯤꯠ ꯁꯦꯡꯕꯒꯤ ꯊꯕꯛ ꯊꯧꯔꯝꯁꯤꯡ ꯑꯗꯨ ꯄꯥꯡꯊꯣꯛꯈꯤ꯫ BJP ꯃꯅꯤꯄꯨꯔꯒꯤ ꯃꯍꯤꯂꯥ ꯃꯣꯔꯆꯥꯅꯁꯨ ꯉꯁꯤꯒꯤ ꯅꯨꯃꯤꯠ ꯑꯁꯤꯒ ꯃꯔꯤ ꯂꯩꯅꯅ ꯂꯩꯇ ꯂꯥꯏꯔꯁꯤꯡꯗ ꯑꯍꯥꯎ ꯑꯊꯨꯝ ꯀꯌꯥ ꯌꯦꯟꯊꯣꯛꯇꯨꯅ ꯃꯄꯣꯛ ꯀꯨꯝꯑꯣꯟ ꯊꯧꯔꯝ ꯄꯥꯡꯊꯣꯛꯈꯤ꯫ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 66ꯁꯨꯕ ꯆꯍꯤꯒꯤ ꯃꯄꯣꯛ ꯀꯨꯝꯑꯣꯟ ꯅꯨꯃꯤꯠꯅꯤ꯫ ꯅꯨꯃꯤꯠꯁꯤꯗꯩꯁꯤꯗ ꯑꯩꯈꯣꯏꯒꯤ ꯀꯥꯔꯌꯀꯔꯇꯥ ꯃꯌꯥꯝꯅ ꯃꯉꯣꯟꯗ ꯄꯤꯕ ꯌꯥꯕ ꯒꯤꯐꯁꯤ ꯀꯔꯤꯅꯣꯗ, ꯁꯦꯕꯥꯁꯤꯅꯤ꯫ ꯈ꯭ꯋꯥꯏꯗꯒꯤ ꯆꯥꯎꯕ ꯒꯤꯐꯅꯤ ꯃꯉꯣꯟꯗ꯫ ꯑꯩꯈꯣꯏꯗꯤ ꯁꯦꯂꯦꯕ꯭ꯔꯦꯁꯟ ꯌꯥꯗꯦ, ꯑꯗꯨꯅ ꯁꯦꯕꯥꯁꯤꯅ ꯃꯥꯒꯤꯗꯤ ꯒꯤꯐꯅꯤ ꯑꯩꯈꯣꯏ ꯃꯌꯥꯝꯒꯤ ꯁꯥꯏꯠꯇꯒꯤ꯫ ꯁꯦꯕꯥ ꯗꯤꯕꯁ ꯄꯥꯂꯟ ꯍꯥꯏꯔꯒ ꯑꯩꯈꯣꯏꯅ ꯉꯁꯤꯒꯤ ꯅꯨꯃꯤꯠ ꯑꯁꯤ ꯄꯥꯂꯟ ꯇꯧꯖꯕꯅꯤ꯫ ꯃꯁꯤ ꯚꯥꯔꯠ ꯄꯨꯝꯕ ꯁꯤꯟꯕ ꯊꯨꯡꯅ ꯇꯧꯖꯕꯅꯤ꯫ ꯉꯁꯤ ꯑꯩꯈꯣꯏꯅ ꯇꯧꯖꯔꯤꯕꯁꯤ ꯃꯥꯅ ꯊꯥꯖꯕ ꯁꯦꯕꯥ, ꯗꯦꯁꯀꯤ ꯄꯣꯂꯤꯇꯤꯛꯁ ꯑꯁꯤ ꯃꯥꯅ ꯁꯦꯕꯥꯅꯦ ꯍꯥꯏꯔꯒ ꯊꯥꯖꯕ, ꯃꯌꯥꯝꯒꯤ ꯁꯦꯕꯥ ꯇꯧꯕ, ꯑꯗꯨꯒꯤ ꯑꯄꯤꯛꯄ ꯑꯩꯈꯣꯏꯒꯤ ꯈꯨꯗꯝ ꯑꯃꯅꯤ ꯑꯩꯈꯣꯏꯅ ꯉꯁꯤ ꯇꯧꯖꯔꯤꯕꯁꯤ꯫ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 66ꯁꯨꯕ ꯃꯄꯣꯛ ꯅꯨꯃꯤꯠꯇ ꯂꯩꯕꯥꯛ ꯑꯁꯤꯒꯤ ꯄ꯭ꯔꯦꯁꯤꯗꯦꯟꯠ ꯄ꯭ꯔꯅꯕ ꯃꯨꯈꯔꯖꯤ ꯑꯃꯗꯤ ꯚꯥꯏꯁ ꯄ꯭ꯔꯦꯁꯤꯗꯦꯟꯠ ꯍꯃꯤꯗ ꯑꯟꯁꯥꯔꯤꯅ ꯌꯥꯏꯐ ꯄꯥꯎꯖꯦꯜ ꯄꯤꯈ꯭ꯔꯦ꯫ ꯏꯟꯗꯤꯌꯥ ꯈꯣꯡꯆꯠꯇ ꯂꯩꯔꯤꯕ ꯅꯦꯄꯥꯜꯒꯤ ꯄ꯭ꯔꯥꯏꯝ ꯃꯤꯅꯤꯁꯇꯔ ꯄꯨꯁꯄꯥ ꯀꯃꯜ ꯗꯍꯜꯅꯁꯨ ꯐꯣꯟ ꯇꯧꯗꯨꯅ ꯄ꯭ꯔꯥꯏꯝ ꯃꯤꯅꯤꯁꯇꯔꯗ ꯌꯥꯏꯐ ꯄꯥꯎꯖꯦꯜ ꯄꯤꯈ꯭ꯔꯦ꯫ ꯒꯨꯖꯔꯥꯠꯀꯤ ꯒꯥꯟꯙꯤꯅꯒꯔꯗ ꯂꯩꯕ ꯔꯥꯖ ꯚꯕꯟꯗ chief justice of India T.S. ꯊꯥꯀꯨꯔꯅ ꯃꯣꯗꯤꯒ ꯎꯅꯗꯨꯅ ꯌꯥꯏꯐ ꯄꯥꯎꯖꯦꯜ ꯄꯤꯈ꯭ꯔꯦ꯫ BJPꯒꯤ national president Amit Shah, union minister Rajnath Singh, Sushma Swaraj, M. Venkaiah Naidu, ꯔꯥꯖꯕꯔꯙꯟ ꯔꯥꯊꯣꯔ ꯊꯥꯀꯨꯔ ꯑꯃꯗꯤ ꯖꯤꯇꯦꯟꯗ꯭ꯔ ꯁꯤꯡꯅꯁꯨ ꯌꯥꯏꯐ ꯄꯥꯎꯖꯦꯜ ꯄꯤꯈ꯭ꯔꯦ꯫ ꯇꯥꯃꯤꯜ ꯅꯥꯗꯨꯒꯤ ꯆꯤꯐ ꯃꯤꯅꯤꯁꯇꯔ J ꯖꯌꯂꯂꯤꯊꯥ ꯑꯃꯗꯤ ꯄꯥꯀꯤꯁꯇꯥꯟꯒꯤ ꯕꯥꯂꯣꯆ ꯂꯨꯆꯤꯡꯕ AK ꯚꯛꯇꯤꯅꯁꯨ ꯄ꯭ꯔꯥꯏꯝ ꯃꯤꯅꯤꯁꯇꯔꯒꯤ ꯃꯄꯣꯛ ꯅꯨꯃꯤꯠꯀꯤ ꯌꯥꯏꯐ ꯄꯥꯎꯖꯦꯜ ꯄꯤꯈ꯭ꯔꯦ꯫ ꯌꯥꯏꯐ ꯄꯥꯎꯖꯦꯜ ꯄꯤꯈꯤꯕ ꯄꯨꯝꯅꯃꯛꯄꯨ ꯄ꯭ꯔꯥꯏꯝ ꯃꯤꯅꯤꯁꯇꯔꯅ ꯇꯧꯕꯤꯃꯜ ꯈꯪꯕ ꯎꯠꯈꯤ꯫ ꯉꯁꯤ ꯑꯉꯟꯕꯗ ꯒꯨꯖꯔꯥꯠꯀꯤ ꯒꯥꯟꯙꯤꯅꯒꯔꯒꯤ ꯔꯥꯏꯁꯦꯟ ꯑꯦꯔꯤꯌꯥꯗ ꯂꯩꯕ ꯃꯌꯥꯝꯕ ꯄꯪꯀꯖ ꯃꯣꯗꯤꯒꯤ ꯌꯨꯝꯗ ꯆꯠꯇꯨꯅ ꯑꯄꯣꯛꯄꯤ ꯃꯃꯥꯗꯒꯤ ꯌꯥꯏꯐ ꯃꯪꯒꯣꯜ ꯂꯧꯈꯤ꯫ ꯑꯃꯔꯣꯝꯗ BJP ꯋꯥꯀꯔꯁꯤꯡꯅ ꯉꯁꯤꯒꯤ ꯅꯨꯃꯤꯠ ꯑꯁꯤꯕꯨ ꯁꯦꯕꯥ ꯗꯤꯋꯁ ꯍꯥꯏꯅ ꯃꯤꯡꯊꯣꯟꯗꯨꯅ ꯑꯃꯗꯤ ꯃꯐꯝ ꯀꯌꯥꯗ ꯂꯝ ꯇꯨ ꯁꯤꯠ ꯁꯦꯡꯗꯨꯅ ꯄꯥꯡꯊꯣꯛꯂꯤ꯫ ꯀꯪꯒ꯭ꯔꯦꯁ ꯚꯥꯏꯁ ꯄ꯭ꯔꯁꯤꯗꯦꯟꯠ ꯔꯥꯍꯨꯜ ꯒꯥꯟꯙꯤꯅꯁꯨ ꯃꯣꯗꯤꯒꯤ ꯃꯐꯝꯗ ꯌꯥꯏꯐ ꯄꯥꯎꯖꯦꯜ ꯄꯤꯈꯤ꯫ BJP ꯌꯨꯕ ꯃꯣꯔꯆꯥ ꯃꯅꯤꯄꯨꯔꯒꯤ ꯊꯧꯃꯤꯁꯤꯡꯅ ꯁꯤꯟꯗꯨꯅ ꯄ꯭ꯔꯥꯏꯝ ꯃꯤꯅꯤꯁꯇꯔ ꯃꯣꯗꯤꯒꯤ ꯃꯄꯣꯛ ꯅꯨꯃꯤꯠ ꯑꯁꯤꯒ ꯃꯔꯤ ꯂꯩꯅꯅ ꯇꯦꯔꯥꯗ ꯂꯩꯕ ꯆꯤꯜꯗ꯭ꯔꯦꯟ ꯍꯣꯝꯒꯤ ꯑꯉꯥꯡꯁꯤꯡꯗ ꯕꯣꯏ ꯀꯣꯂꯣꯝ ꯑꯃꯁꯨꯡ ꯑꯍꯥꯎ ꯑꯊꯨꯝꯁꯤꯡꯒꯤ ꯄꯣꯠꯂꯝꯁꯤꯡ ꯌꯦꯟꯊꯣꯛꯈ꯭ꯔꯦ꯫ BJP ꯍꯩꯉꯥꯡ ꯃꯟꯗꯜꯅ ꯁꯤꯟꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 66ꯁꯨꯕ ꯃꯄꯣꯛ ꯅꯨꯃꯤꯠ ꯄꯥꯂꯟꯒ ꯃꯔꯤ ꯂꯩꯅꯅ ꯗꯨꯂꯥꯂꯦꯟꯒꯤ ꯆꯤꯜꯗ꯭ꯔꯦꯟ ꯍꯣꯝꯗ ꯂꯩꯔꯤꯕ ꯑꯉꯥꯡꯁꯤꯡꯗ ꯑꯆꯥ ꯑꯊꯛ, ꯑꯍꯥꯎ ꯑꯊꯨꯝꯒꯤ ꯄꯣꯠꯂꯝꯁꯤꯡ ꯈꯨꯗꯣꯜ ꯇꯝꯗꯨꯅ ꯄꯥꯡꯊꯣꯛꯈ꯭ꯔꯦ꯫ ꯁ꯭ꯇꯦꯠ ꯑꯁꯤꯗ ꯈꯨꯟꯗꯥꯃꯤꯟꯅꯔꯤꯕ ꯐꯨꯔꯨꯞꯁꯤꯡꯅ ꯇꯣꯈꯥꯏ ꯇꯥꯕꯒꯤ ꯋꯥꯈꯜꯂꯣꯟ ꯊꯥꯗꯣꯛꯅꯔꯒ ꯑꯄꯨꯟꯕ ꯃꯅꯤꯄꯨꯔꯒꯤ ꯁꯛꯇꯝ ꯉꯥꯛꯃꯤꯟꯅꯁꯤ, ꯃꯅꯤꯄꯨꯔꯒꯤ ꯑꯄꯨꯟꯕ ꯁꯛꯇꯝꯗ ꯁꯤꯡꯅꯔꯛꯄꯁꯤꯡꯒꯤ ꯃꯊꯛꯇ ꯈꯣꯡꯖꯪ ꯆꯪꯁꯤꯟꯅꯅꯕ ꯃꯤꯌꯥꯝꯒ ꯂꯣꯏꯅꯅ ꯌꯨꯅꯥꯏꯇꯦꯗ ꯀꯃꯤꯇꯤ ꯃꯅꯤꯄꯨꯔ, UCMꯅ ꯁꯦꯝ ꯁꯥꯗꯨꯅ ꯂꯩꯔꯤ ꯍꯥꯏꯅ ꯀꯃꯤꯇꯤ ꯑꯁꯤꯒꯤ ꯄ꯭ꯔꯁꯤꯗꯦꯟꯠ ꯏꯂꯥꯡꯕꯝ ꯖꯣꯟꯁꯟꯅ ꯐꯣꯡꯗꯣꯛꯈ꯭ꯔꯦ꯫ ꯋꯥꯐꯝꯁꯤꯡ ꯑꯁꯤ ꯀꯦꯀ꯭ꯔꯨꯄꯥꯠꯇ ꯄꯥꯡꯊꯣꯛꯈꯤꯕ ꯑꯊꯧꯕ ꯑꯊꯧꯕꯤ 18ꯒꯤ ꯃꯐꯝꯗ ꯂꯥꯡꯕꯟꯒꯤ ꯍꯩꯊꯥ ꯂꯩꯊꯥꯕꯒ ꯃꯔꯤ ꯂꯩꯅꯅ ꯐꯣꯡꯗꯣꯛꯈꯤꯕꯅꯤ꯫ ꯄꯟꯕ ꯌꯥꯏ, ꯃꯅꯤꯄꯨꯔꯒꯤ ꯑꯄꯨꯟꯕ ꯁꯛꯇꯝ ꯉꯥꯛꯀꯗꯕꯅꯤ ꯍꯥꯏꯅ ꯏꯪ 2001ꯗ ꯆꯪꯁꯤꯟꯈꯤꯕ ꯃꯤꯌꯥꯝꯒꯤ ꯈꯣꯡꯖꯪꯗ ꯑꯊꯧꯕ ꯑꯊꯧꯕꯤ 18ꯅ ꯊꯋꯥꯏꯅ ꯄꯣꯟꯊꯥ ꯄꯤꯈꯤꯕꯅꯤ꯫ ꯃꯍꯥꯛꯅ ꯃꯈꯥ ꯇꯥꯔꯗꯨꯅ ꯏꯟꯗꯣ ꯅꯥꯒꯥ ꯇꯣꯛ ꯑꯊꯨꯕ ꯃꯇꯝꯗ ꯋꯥꯔꯣꯏꯁꯤꯟ ꯄꯨꯔꯛꯂꯒꯅꯤ ꯍꯥꯏꯅ ꯁꯔꯀꯜ ꯀꯌꯥꯗꯒꯤ ꯉꯥꯡꯅꯕ ꯂꯩꯔꯦ꯫ ꯋꯥꯔꯣꯏꯁꯤꯟ ꯑꯁꯤꯅ ꯑꯄꯨꯟꯕꯒꯤ ꯁꯛꯇꯝꯗ ꯁꯣꯛꯍꯜꯂꯕꯗꯤ ꯃꯤꯌꯥꯝ ꯑꯃꯁꯨꯡ UCMꯅ ꯆꯞ ꯆꯥꯅ ꯊꯦꯡꯅꯒꯅꯤ ꯐꯣꯡꯗꯣꯛꯈꯤ꯫ ꯑꯄꯨꯟꯕꯒꯤ ꯁꯛꯇꯝ ꯉꯥꯛꯅꯅꯕ UCMꯅ ꯆꯪꯁꯤꯜꯂꯛꯄ People's Movement for the Common Future of Manipur ꯍꯥꯏꯅ ꯃꯤꯡꯊꯣꯟꯕ ꯀꯦꯝꯄꯦꯟ ꯑꯊꯨꯕ ꯃꯇꯝꯗ ꯃꯈꯥ ꯇꯥꯅ ꯆꯠꯊꯔꯒꯅꯤ ꯍꯥꯏꯅꯁꯨ ꯐꯣꯡꯗꯣꯛꯈꯤ꯫ ꯂꯣꯏꯅꯅ ꯁ꯭ꯇꯦꯠ ꯑꯁꯤꯗ ꯄꯨꯟꯅ ꯈꯨꯟꯗꯥꯃꯤꯟꯅꯔꯤꯕ ꯐꯨꯔꯨꯞ ꯀꯌꯥꯅ ꯃꯥꯒꯤ ꯃꯥꯒꯤ ꯑꯣꯏꯕ ꯋꯥꯈꯜꯂꯣꯟꯗ ꯑꯄꯨꯟꯕꯒꯤ ꯁꯛꯇꯝꯒꯤ ꯇꯣꯈꯥꯏ ꯇꯥꯅꯅꯕ ꯊꯧꯁꯤꯜ ꯀꯌꯥ ꯆꯠꯊꯔꯤꯕ ꯑꯁꯤ ꯂꯦꯞꯅꯅꯕ ꯃꯍꯥꯛꯅ ꯑꯥꯄꯤꯜ ꯇꯧꯈꯤ꯫ ꯉꯁꯤꯒꯤ ꯊꯧꯔꯝ ꯑꯗꯨꯗ ꯂꯩꯈꯤꯗ꯭ꯔꯕ ꯑꯊꯧꯕ ꯑꯊꯧꯕꯤ 18ꯒꯤ ꯏꯃꯨꯡ ꯃꯅꯨꯡꯒꯤ ꯃꯤꯑꯣꯏꯁꯤꯡ ꯑꯃꯁꯨꯡ ꯇꯣꯉꯥꯟ ꯇꯣꯉꯥꯟꯕ ꯁꯤꯚꯤꯜ ꯁꯣꯁꯥꯏꯇꯤ ꯊꯧꯃꯤꯁꯤꯡꯅ ꯁꯔꯨꯛ ꯌꯥꯈꯤ꯫ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯅꯁꯨ ꯑꯩꯈꯣꯏꯒꯤ ꯇꯣꯈꯥꯏꯕ ꯋꯥꯈꯜꯂꯣꯟꯗ ꯃꯅꯤꯄꯨꯔ ꯃꯅꯨꯡꯒꯤ ꯃꯆꯦꯠ ꯇꯥꯅꯅꯕ ꯑꯗꯨꯒꯨꯝꯕ ꯁ꯭ꯂꯣꯒꯥꯟꯁꯤꯡ ꯂꯥꯎꯕ, ꯑꯗꯨꯒꯨꯝꯕ ꯄ꯭ꯔꯦꯁ ꯁ꯭ꯇꯦꯠꯃꯦꯟꯁꯤꯡ ꯊꯣꯛꯏꯕꯁꯤꯡ ꯑꯁꯤ ꯃꯁꯤꯁꯨ ꯈꯨꯗꯛꯇ ꯂꯦꯞꯄꯤꯌꯨ꯫ ꯃꯅꯤꯄꯨꯔ ꯍꯥꯏꯕꯁꯦ ꯆꯍꯤ ꯂꯤꯁꯥꯡ ꯁꯤꯠꯅ ꯐꯨꯔꯨꯞ ꯀꯌꯥꯅ ꯄꯨꯜꯂꯒ ꯂꯥꯛꯈ꯭ꯔꯕꯅꯤ꯫ ꯃꯁꯤꯒꯤ ꯃꯅꯨꯡꯗ ꯀꯅꯥꯒꯨꯝꯕ ꯃꯤꯑꯣꯏ ꯀꯥꯡꯂꯨꯞ ꯈꯔꯒꯤ ꯅꯠꯇ꯭ꯔꯒ ꯀꯥꯡꯂꯨꯞꯀꯤ ꯑꯣꯏꯕ ꯑꯗꯨꯒꯨꯝꯕ ꯂꯝ ꯅꯠꯇ꯭ꯔꯒ ꯇꯣꯉꯥꯟ ꯇꯣꯉꯥꯟꯕ ꯗꯤꯃꯥꯟꯁꯤꯡ ꯇꯧꯔꯤꯕꯁꯤꯡ ꯑꯁꯦ ꯌꯨꯅꯥꯏꯇꯦꯗ ꯀꯃꯤꯇꯤ ꯃꯅꯤꯄꯨꯔꯅ ꯃꯁꯤ ꯑꯩꯈꯣꯏ ꯌꯥꯕ ꯉꯝꯃꯣꯏ꯫ ꯍꯥꯏꯔꯤꯕꯁꯤꯡ ꯑꯁꯤꯁꯨ ꯈꯟꯊꯕꯤꯔꯀꯥꯟꯗ ꯑꯄꯨꯟꯕ ꯃꯅꯤꯄꯨꯔ ꯑꯃꯒꯤ ꯋꯥꯈꯜꯂꯣꯟꯗ ꯑꯩꯈꯣꯏ ꯄꯨꯟꯅ ꯂꯦꯞꯃꯤꯟꯅꯗꯨꯅ ꯑꯩꯈꯣꯏ ꯑꯄꯨꯟꯕꯒꯤ ꯁꯛꯇꯝ ꯑꯁꯤ ꯀꯟꯃꯤꯟꯅꯁꯤ ꯍꯥꯏꯅ UCMꯒꯤ ꯃꯥꯏꯀꯩꯗꯒꯤ ꯑꯩꯍꯥꯛꯅ ꯃꯍꯨꯠ ꯁꯤꯟꯖꯔꯒ ꯊꯝꯖꯔꯤ꯫ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯅ ꯁꯤꯟꯗꯨꯅ ꯂꯥꯛꯂꯤꯕ ꯁꯦꯞꯇꯦꯝꯕꯔ 18ꯗ ꯆꯠꯀꯗꯧꯔꯤꯕ ꯃꯤꯌꯥꯝꯒꯤ ꯑꯆꯧꯕ ꯈꯣꯡꯆꯠ ꯑꯁꯤꯗ ꯎꯔꯨꯞ ꯑꯔꯥꯞꯇꯤ ꯗꯤꯕꯦꯂꯞꯃꯦꯟꯠ ꯀꯣꯑꯣꯔꯗꯤꯅꯦꯇꯤꯡ ꯀꯃꯤꯇꯤꯅ ꯃꯄꯨꯡ ꯐꯥꯅ ꯁꯧꯒꯠꯀꯅꯤ ꯍꯥꯏꯅ ꯆꯦꯔꯣꯜ ꯑꯃꯗ ꯈꯪꯍꯜꯂꯛꯂꯤ꯫ ꯃꯅꯤꯄꯨꯔ ꯌꯨꯅꯤꯚꯔꯁꯤꯇꯤꯗ ꯁꯤꯠ ꯔꯤꯖꯔꯚꯦꯁꯟꯒꯤ ꯏꯔꯥꯡ ꯆꯥꯎꯊꯣꯔꯛꯂꯦ꯫ ꯃꯁꯛ ꯈꯪꯗꯕ ꯃꯍꯩꯔꯣꯏꯁꯤꯡꯅ ꯗꯤꯄꯥꯔꯠꯃꯦꯟꯠ ꯈꯔꯗ ꯑꯀꯥꯏ ꯑꯇꯣꯏ ꯊꯣꯛꯍꯜꯂꯝꯂꯦ꯫ ꯏꯝꯄꯦꯛ ꯅ꯭ꯌꯨꯖꯅ ꯃꯐꯝ ꯑꯗꯨꯗ ꯆꯪꯁꯤꯜꯂꯨꯕꯗ ꯌꯨꯅꯤꯚꯔꯁꯤꯇꯤ ꯑꯁꯤꯒꯤ Dean Office, Anthropology Department, Mathematics Department, Social Science, Old Block ꯑꯃꯁꯨꯡ ꯅ꯭ꯌꯨ ꯕ꯭ꯂꯣꯛꯇ ꯑꯀꯥꯏ ꯑꯇꯣꯏ ꯊꯣꯛꯄ ꯊꯦꯡꯅꯔꯛꯈꯤ꯫ ꯍꯥꯏꯔꯤꯕ ꯗꯤꯄꯥꯔꯠꯃꯦꯟꯠꯁꯤꯡ ꯑꯁꯤꯗ ꯉꯔꯥꯡ ꯅꯨꯃꯤꯗꯥꯡ ꯑꯊꯦꯡꯕꯗ ꯃꯁꯛ ꯈꯪꯗꯕ ꯌꯨꯅꯤꯚꯔꯁꯤꯇꯤ ꯑꯁꯤꯒꯤ ꯃꯍꯩꯔꯣꯏꯅꯤ ꯆꯤꯡꯅꯕꯁꯤꯡꯅ ꯑꯀꯥꯏ ꯑꯇꯣꯏ ꯊꯣꯛꯍꯜꯂꯝꯕꯅꯤ ꯍꯥꯏꯔꯤ꯫ ꯗꯤꯄꯥꯔꯠꯃꯦꯟꯠꯁꯤꯡ ꯑꯁꯤꯒꯤ ꯃꯤꯡꯁꯦꯜ ꯑꯌꯥꯝꯕ ꯄꯥꯛꯇꯛꯅꯅ ꯊꯨꯒꯥꯏꯔꯝꯈꯤ꯫ ꯗꯤꯄꯥꯔꯠꯃꯦꯟꯠꯁꯤꯡ ꯑꯗꯨꯒꯤ ꯃꯅꯨꯡꯗ ꯁꯣꯁꯤꯌꯦꯜ ꯁꯥꯏꯟꯁ ꯑꯣꯜ ꯕ꯭ꯂꯣꯛꯀꯤ ꯂꯝꯕꯤ ꯃꯄꯥꯟꯂꯣꯝꯗ ꯂꯩꯕ ꯀ꯭ꯂꯥꯁꯔꯨꯝꯒꯤ ꯃꯤꯡꯁꯦꯜ ꯑꯌꯥꯝꯕ ꯊꯨꯒꯥꯏꯔꯝꯕꯇ ꯅꯠꯇꯅ ꯁꯥꯏꯟ ꯕꯣꯔꯗ ꯐꯥꯎꯕ ꯊꯨꯗꯦꯛꯂꯝꯈꯤ꯫ ꯌꯨꯅꯤꯚꯔꯁꯤꯇꯤ ꯑꯁꯤꯒꯤ ꯁꯤꯠ ꯔꯤꯖꯔꯚꯦꯁꯟꯒꯤ ꯃꯇꯥꯡꯗ ꯌꯨꯅꯤꯚꯔꯁꯤꯇꯤ ꯑꯁꯤꯒꯤ ꯑꯣꯊꯣꯔꯤꯇꯤꯅ ꯍꯧꯖꯤꯛ ꯐꯥꯎꯕꯒꯤ ꯑꯣꯏꯅꯗꯤ ꯇꯥꯡꯗꯥꯡꯕ ꯑꯃ ꯂꯦꯞꯇꯨꯅ ꯈꯪꯍꯟꯕ ꯂꯩꯇ꯭ꯔꯤ꯫ ꯁꯤꯠ ꯔꯤꯖꯔꯚꯦꯁꯟꯒꯤ ꯆꯌꯦꯠꯅꯕ ꯑꯁꯤꯅ ꯃꯔꯝ ꯑꯣꯏꯔꯒ ꯌꯨꯅꯤꯚꯔꯁꯤꯇꯤ ꯑꯁꯤꯗ ꯏꯔꯥꯡ ꯀꯌꯥ ꯑꯃꯁꯨ ꯊꯣꯛꯈꯤꯕ ꯂꯩꯈ꯭ꯔꯕꯅꯤ꯫ ꯌꯨꯅꯤꯚꯔꯁꯤꯇꯤꯒꯤ ꯍꯧꯖꯤꯛ ꯏꯔꯥꯡ ꯂꯩꯔꯤꯁꯦ ꯔꯤꯖꯔꯚꯦꯁꯟꯒꯤ, ꯔꯤꯖꯔꯚꯦꯁꯟ ꯄꯣꯂꯤꯁꯤ ꯏꯟ ꯑꯦꯗꯃꯤꯁꯟꯒꯤ ꯃꯇꯥꯡꯁꯤꯅꯦ ꯍꯧꯖꯤꯛ ꯌꯨꯅꯤꯚꯔꯁꯤꯇꯤꯒꯤ ꯃꯅꯨꯡꯗ ꯂꯩꯔꯤꯕ ꯏꯔꯥꯡꯁꯦ꯫ ꯑꯦꯀꯥꯗꯃꯤꯛ ꯀꯥꯎꯟꯁꯤꯜ ꯑꯍꯨꯝ ꯐꯝꯈ꯭ꯔ ꯐꯥꯎꯗ ꯌꯨꯅꯤꯚꯔꯁꯤꯇꯤꯒꯤ ꯑꯣꯊꯣꯔꯤꯇꯤꯅ ꯀꯔꯤꯃꯠꯇ ꯔꯤꯖꯣꯂꯨꯁꯟ ꯂꯧꯗꯅ ꯂꯩꯕꯁꯦ, ꯃꯁꯤꯅ ꯃꯔꯝ ꯑꯣꯏꯔꯒ ꯁꯥꯇ꯭ꯔꯁꯤꯡꯒꯤ ꯁꯦꯛꯁꯟ ꯀꯌꯥꯗꯒꯤ ꯏꯔꯥꯡ ꯂꯥꯛꯂꯤꯕꯅꯤ ꯍꯥꯏꯁꯦ꯫ ꯃꯁꯤ ꯑꯣꯊꯣꯔꯤꯇꯤꯅ ꯑꯊꯨꯕ ꯃꯇꯝꯗ ꯏꯔꯥꯡ ꯑꯁꯤ ꯂꯣꯏꯁꯤꯟꯕꯤꯅꯕ ꯊꯕꯛ ꯄꯥꯏꯈꯠꯂꯨ ꯍꯥꯏꯅ ꯑꯩꯈꯣꯏ ꯃꯨꯁꯨꯅ ꯊꯝꯖꯔꯤ꯫ ꯀꯔꯤꯒꯨꯝꯕ ꯑꯣꯊꯣꯔꯤꯇꯤꯅ ꯑꯊꯨꯕ ꯃꯇꯝꯗ ꯑꯩꯈꯣꯏꯒꯤ ꯁꯣꯂꯨꯁꯟ ꯑꯁꯤ ꯄꯨꯔꯛꯇ꯭ꯔꯒꯗꯤ ꯁꯤꯗꯒꯤ ꯍꯦꯟꯅ ꯏꯔꯥꯡ ꯀꯌꯥ ꯂꯥꯛꯄ ꯌꯥꯏ ꯍꯥꯏꯇꯥꯔꯦ, ꯁꯦꯛꯁꯟ ꯀꯌꯥꯗꯒꯤ꯫ ꯑꯁꯤꯒꯨꯝꯕ ꯊꯧꯑꯣꯡ ꯑꯁꯤ ꯃꯨꯁꯨꯅ ꯀꯟꯗꯦꯝ ꯇꯧꯏ꯫ ꯂꯥꯡꯒꯣꯜꯒꯤ ꯃꯤꯌꯥꯝ ꯏꯪꯅ ꯆꯤꯛꯅ ꯂꯩꯕ ꯄꯥꯝꯃꯤ, ꯑꯗꯨꯕꯨ ꯊꯣꯛꯍꯟꯅꯤꯡꯗꯕ ꯊꯧꯗꯣꯛ ꯋꯥꯊꯣꯛꯁꯤꯡꯅ ꯂꯥꯡꯒꯣꯜꯒꯤ ꯑꯀꯣꯏꯕꯗ ꯂꯩꯔꯤꯕ ꯃꯤꯌꯥꯝꯕꯨ ꯇꯪꯗꯨ ꯂꯩꯇꯥꯕ ꯉꯝꯍꯟꯗ꯭ꯔꯦ ꯍꯥꯏꯅ ꯄꯦꯟꯗꯕ ꯐꯣꯡꯗꯣꯔꯛꯂꯤ꯫ ꯋꯥꯐꯝ ꯑꯁꯤ ꯉꯁꯤ ꯂꯥꯡꯒꯣꯜ ꯆꯤꯡꯃꯤ ꯇꯝꯃꯤ ꯅꯨꯄꯤ ꯌꯥꯏꯐ ꯊꯧꯔꯥꯡ ꯂꯨꯞꯅ ꯁꯤꯟꯗꯨꯅ ꯂꯥꯡꯒꯣꯜ ꯇꯥꯏꯞ 2ꯗ ꯂꯩꯕ ꯂꯨꯞ ꯑꯁꯤꯒꯤ ꯁꯪꯂꯦꯟꯗ ꯉꯔꯥꯡ ꯅꯨꯃꯤꯗꯥꯡ ꯅꯣꯡꯃꯩ ꯀꯥꯞꯄꯒꯤ ꯊꯧꯗꯣꯛ ꯊꯣꯛꯈꯤꯕ ꯑꯃꯗꯤ ꯃꯤꯑꯣꯏ ꯑꯅꯤ ꯁꯣꯛꯄ ꯌꯥꯎꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯆꯠꯊꯈꯤ꯫ ꯉꯔꯥꯡꯒꯤ ꯊꯧꯗꯣꯛ ꯑꯗꯨꯗ ꯃꯤꯑꯣꯏ ꯑꯅꯤ ꯂꯥꯡꯒꯣꯜ ꯇꯥꯏꯞ 2ꯗꯒꯤ ꯃꯩꯁꯅꯥꯝ ꯏꯟꯗ꯭ꯔꯖꯤꯠ, ꯆꯍꯤ 23, ꯑꯄꯣꯛꯄ ꯃꯩꯁꯅꯥꯝ ꯍꯦꯃꯟꯇ ꯑꯃꯗꯤ ꯈꯣꯏꯕꯝ ꯃꯦꯝꯆꯥ, ꯆꯍꯤ 53, ꯃꯄꯨꯔꯣꯏꯕꯒꯤ ꯃꯤꯡ ꯈꯣꯏꯕꯝ ꯅꯤꯂꯀꯥꯟꯇ ꯁꯣꯛꯈꯤꯕꯅꯤ꯫ ꯃꯩꯁꯅꯥꯝ ꯏꯟꯗ꯭ꯔꯖꯤꯠꯀꯤ ꯌꯦꯠ ꯊꯪꯕ ꯐꯩꯕꯥꯛꯇ ꯅꯣꯡꯃꯩ ꯃꯔꯨꯅ ꯄꯥꯟꯕꯗꯒꯤ ꯁꯤꯖ ꯍꯣꯁꯄꯤꯇꯥꯜꯒꯤ ICUꯗ ꯂꯥꯏꯀꯠꯅꯔꯤ꯫ ꯂꯩꯃꯔꯥꯝꯗ ꯂꯩꯕ ꯅꯤꯡꯊꯧꯖꯝ ꯁꯣꯃꯣꯔꯦꯟꯗ꯭ꯔ ꯀꯧꯕ ꯃꯤꯑꯣꯏ ꯑꯃꯅ ꯉꯔꯥꯡ ꯅꯨꯃꯤꯗꯥꯡ ꯄꯨꯡ 8:30 ꯇꯥꯕ ꯑꯗꯨꯋꯥꯏꯗ ꯂꯥꯡꯒꯣꯜ ꯍꯥꯎꯁꯤꯡ ꯀꯝꯄ꯭ꯂꯦꯛꯁ ꯇꯥꯏꯞ 3ꯗ ꯅꯨꯄꯤ ꯑꯃ ꯐꯥꯅꯅꯕ ꯍꯣꯠꯅꯔꯝꯃꯤ ꯍꯥꯏꯕꯒꯤ ꯋꯥꯍꯧꯗ ꯊꯤꯡꯅꯅꯕ ꯍꯣꯠꯅꯕꯗ ꯁꯣꯃꯣꯔꯦꯟꯗ꯭ꯔꯣꯅ ꯅꯣꯡꯃꯩ ꯀꯥꯞꯊꯣꯔꯛꯄꯗꯒꯤ ꯊꯧꯗꯣꯛ ꯑꯁꯤ ꯊꯣꯛꯈꯤꯕꯅꯤ꯫ ꯑꯃꯅꯁꯨ ꯑꯃ ꯍꯥꯏꯗꯦ, ꯑꯃꯅꯁꯨ ꯑꯃ ꯍꯥꯏꯗꯦ, ꯇꯨꯃꯤꯟ ꯇꯨꯃꯤꯟ ꯇꯥꯟꯅꯔꯒ ꯅꯨꯡꯁꯤ ꯆꯥꯟꯅꯅ ꯂꯩꯔꯒꯅꯦ꯫ ꯍꯧꯖꯤꯛꯁꯤꯅ ꯀꯔꯤ ꯃꯈꯣꯟ ꯂꯩ? ꯅꯣꯡꯃꯩ ꯃꯈꯣꯟ, ꯈꯠꯅ ꯆꯩꯅꯕ ꯃꯈꯣꯟ꯫ ꯄꯨꯡ 6 ꯇꯥꯗ꯭ꯔꯤꯉꯩꯗꯗꯤ ꯃꯄꯥꯟ ꯊꯣꯛꯄ ꯉꯝꯗ꯭ꯔꯦ꯫ ꯄꯨꯡ 8 ꯍꯦꯛ ꯇꯥꯔꯗꯤ ꯏꯆꯥ ꯏꯁꯨ ꯀꯗꯥꯏ ꯂꯩꯕ꯭ꯔꯥ, ꯀꯗꯥꯏ ꯂꯩꯕ꯭ꯔꯥ, ꯀꯅꯥꯅ ꯍꯥꯠꯄꯤꯒꯦꯔꯥ, ꯀꯅꯥꯅ ꯇꯨꯞꯄꯤꯒꯗ꯭ꯔꯥꯅ ꯀꯣꯏꯊꯤ ꯊꯤꯅꯔ ꯑꯩꯈꯣꯏ ꯊꯋꯥꯏ ꯄꯥꯟꯕ ꯉꯥꯛꯇꯅꯤ꯫ ꯅꯣꯡꯃꯩ ꯍꯥꯏꯁꯤꯗꯤ ꯂꯝꯂꯛꯇ ꯁꯥ ꯀꯥꯞꯅꯕꯒꯤꯗꯃꯛꯇ ꯁꯦꯝꯕꯅꯤ, ꯃꯤ ꯀꯥꯞꯅꯕꯒꯤ ꯁꯦꯝꯕ ꯅꯠꯇꯦꯕ, ꯂꯥꯟ ꯅꯠꯇꯦꯕ꯫ ꯂꯥꯟꯐꯝꯗꯗꯤ ꯅꯣꯡꯃꯩ ꯁꯤꯖꯤꯟꯅꯩ, ꯂꯩꯀꯥꯏꯗꯗꯤ ꯅꯣꯡꯃꯩ ꯁꯤꯖꯤꯟꯅꯕ ꯗꯔꯀꯥꯔ ꯇꯥꯗꯦꯕ꯫ ꯂꯥꯡꯒꯣꯜ ꯆꯤꯡꯃꯤ ꯇꯝꯃꯤ ꯅꯨꯄꯤ ꯌꯥꯏꯐ ꯊꯧꯔꯥꯡ ꯂꯨꯞꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯃꯐꯝ ꯑꯁꯤꯗ ꯄꯨꯟꯅ ꯈꯨꯟꯗꯥꯃꯤꯟꯅꯗꯨꯅ ꯂꯩꯔꯤꯕ ꯆꯤꯡꯃꯤ ꯇꯝꯃꯤ ꯃꯤꯑꯣꯏ ꯀꯌꯥꯅ ꯁꯔꯨꯛ ꯌꯥꯈꯤ꯫ ꯂꯣꯏꯅꯅ ꯂꯥꯡꯒꯣꯜ ꯀꯝꯄ꯭ꯂꯦꯛꯁ ꯃꯅꯨꯡꯗ ꯃꯄꯥꯟꯗꯒꯤ ꯂꯥꯛꯄ ꯃꯤꯑꯣꯏꯅ ꯅꯣꯡꯃꯩ ꯀꯥꯞꯂꯤꯕ ꯊꯧꯑꯣꯡ ꯑꯗꯨꯕꯨ ꯌꯥꯅꯤꯡꯗꯕ ꯐꯣꯡꯗꯣꯛꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯃꯤꯑꯣꯏꯁꯤꯡꯅ ꯐꯣꯡꯗꯣꯔꯛꯈꯤꯕꯗ, ꯑꯋꯥꯠꯄ ꯑꯃꯗꯤ ꯈꯨꯗꯣꯡꯆꯥꯗꯕ ꯀꯌꯥ ꯂꯩꯕ ꯁ꯭ꯇꯦꯠ ꯒꯚꯔꯟꯃꯦꯟꯠꯅ ꯃꯤꯠꯌꯦꯡ ꯆꯪꯕꯤꯗꯅ ꯂꯩꯔꯤꯕ ꯂꯥꯡꯒꯣꯜ ꯍꯥꯎꯁꯤꯡ ꯀꯝꯄ꯭ꯂꯦꯛꯁꯀꯤ ꯃꯤꯌꯥꯝꯅ ꯈꯦꯠꯅꯕ ꯄꯨꯝꯕ ꯊꯥꯗꯣꯛꯇꯨꯅ ꯅꯨꯡꯁꯤ ꯆꯥꯟꯅꯅ ꯏꯪꯅ ꯆꯤꯛꯅ ꯄꯥꯜꯂꯤ꯫ ꯑꯗꯨꯕꯨ ꯉꯔꯥꯡꯒꯤ ꯊꯧꯗꯣꯛ ꯑꯁꯤꯅ ꯂꯥꯡꯒꯣꯜꯒꯤ ꯃꯤꯌꯥꯝꯗ ꯅꯨꯡꯉꯥꯏꯇꯕ ꯑꯃꯗꯤ ꯅꯤꯡꯍꯟꯅꯕ ꯑꯃ ꯄꯣꯛꯍꯜꯂꯦ꯫ ꯁ꯭ꯇꯦꯠ ꯒꯚꯔꯟꯃꯦꯟꯠ ꯑꯃꯗꯤ ꯃꯔꯤ ꯂꯩꯅꯕ ꯑꯣꯊꯣꯔꯤꯇꯤꯅ ꯊꯧꯗꯣꯛ ꯑꯁꯤꯒꯤ ꯃꯇꯥꯡꯗ ꯀꯨꯞꯅ ꯌꯦꯡꯁꯤꯟꯕꯤꯌꯨ, ꯂꯣꯏꯅꯅ ꯊꯧꯗꯣꯛ ꯑꯁꯤꯗ ꯆꯦꯟꯅꯕ ꯃꯤꯑꯣꯏꯁꯤꯡ ꯃꯤꯌꯥꯝ ꯈꯪꯅ ꯆꯩꯔꯥꯛ ꯄꯤꯌꯨ ꯍꯥꯏꯅ ꯗꯤꯃꯥꯟ ꯇꯧꯔꯛꯂꯤ꯫ ꯅꯣꯡꯃꯩ ꯄꯥꯏꯔꯤꯕ ꯃꯤꯁꯤ ꯀꯔꯝꯕ ꯃꯈꯜꯒꯤ ꯃꯤꯑꯣꯏꯅꯣ, ꯃꯍꯥꯛ ꯀꯌꯥꯃꯨꯛ ꯌꯥꯝꯅ ꯄꯩꯁꯥ ꯄꯥꯏꯕ ꯏꯃꯨꯡꯅꯣ, ꯀꯌꯥꯃꯨꯛ ꯌꯥꯝꯅ ꯐꯥꯎꯕ, ꯌꯥꯝꯅ ꯀꯜꯂꯕ ꯖꯥꯠꯂꯥ, ꯃꯤꯆꯝ ꯄ꯭ꯔꯖꯥꯗ ꯀꯩꯁꯨ ꯈꯪꯖꯗꯕ, ꯈꯨꯠꯂꯥꯏ ꯄꯥꯏꯗꯕ ꯃꯤꯗ ꯃꯥꯅ ꯍꯦꯛꯇ ꯑꯐꯥꯎ ꯑꯔꯤꯡ ꯁꯥꯔꯒ ꯌꯨ ꯊꯛꯆꯜꯂꯒ ꯅꯣꯡꯃꯩ ꯄꯪꯀꯥꯞꯇ ꯀꯥꯞꯊꯣꯛꯄꯁꯦ, ꯁꯤꯒꯨꯝꯕ ꯃꯤꯁꯤꯅ ꯄꯥꯏꯔꯤꯕ ꯂꯥꯏꯁꯦꯟꯁ, ꯁꯤꯒꯨꯝꯕ ꯃꯤꯁꯤꯅ ꯂꯥꯏꯁꯦꯟꯁ ꯄꯤꯔꯤꯕꯁꯤꯅ ꯀꯔꯝꯕ ꯑꯣꯊꯣꯔꯤꯇꯤꯅ ꯌꯥꯔꯒ ꯀꯔꯝꯕ ꯃꯤꯑꯣꯏꯅ ꯂꯥꯏꯁꯦꯟꯁ ꯒꯟ ꯄꯤꯒꯗꯒꯦ ꯍꯥꯏꯕ ꯈꯪꯗꯕ ꯃꯅꯤꯄꯨꯔ ꯒꯣꯔꯃꯦꯟꯁꯤ ꯀꯔꯤꯅꯣꯕ? ꯅꯣꯡꯃꯩ ꯄꯥꯏꯔꯤꯕ ꯃꯤꯌꯥꯝꯗ ꯑꯣꯠꯂꯝꯃꯤꯕ ꯐꯠꯇꯕ ꯃꯍꯥ ꯍꯤꯡꯆꯥꯕꯁꯦ, ꯃꯁꯤꯕꯨꯅꯦ ꯃꯤꯌꯥꯝ ꯈꯪꯅ ꯆꯩꯔꯥꯛ ꯄꯤꯕꯤꯌꯨ꯫ ꯂꯥꯡꯒꯣꯜ ꯍꯧꯖꯤꯛ ꯍꯧꯖꯤꯛ ꯀꯔꯝꯕ ꯐꯤꯕꯝꯗ ꯂꯩꯔꯤ ꯍꯥꯏꯕꯁꯤ ꯉꯁꯤ ꯋꯥꯀꯠ ꯃꯤꯐꯝ ꯑꯁꯤꯗ ꯇꯤꯜꯂꯤꯕ ꯃꯤꯌꯥꯝꯅ ꯃꯌꯦꯛ ꯁꯦꯡꯅ ꯇꯥꯛꯂꯤ꯫ ꯑꯗꯨꯉꯩ ꯏꯪꯅ ꯆꯤꯛꯅ ꯂꯩꯔꯝꯕ ꯂꯥꯡꯒꯣꯜꯒꯤ ꯐꯤꯕꯝ ꯑꯗꯨ ꯉꯁꯤꯗꯤ ꯅꯣꯡꯃꯩ ꯃꯈꯣꯜ, ꯕꯣꯝ ꯃꯈꯣꯜ ꯑꯃꯗꯤ ꯃꯤꯀꯞ ꯃꯤꯔꯥꯎꯈꯣꯜꯅ ꯄꯤꯛ ꯊꯜꯂꯦ꯫ ꯁꯔꯀꯥꯔꯅ ꯅꯥꯊꯩꯕꯤꯔꯦ ꯍꯥꯏꯔꯒꯁꯨ ꯑꯗꯨꯉꯩ ꯃꯃꯥꯡꯉꯩꯗ ꯂꯩꯔꯝꯕ ꯂꯥꯡꯒꯣꯜꯒꯤ ꯏꯪꯅ ꯆꯤꯛꯅ ꯑꯃꯠꯇ ꯑꯣꯏꯅ ꯂꯩꯕꯒꯤ ꯋꯥꯈꯜ ꯑꯗꯨ ꯉꯁꯤ ꯂꯩꯀꯥꯏ ꯑꯁꯣꯝꯗ ꯂꯩꯔꯤꯕ ꯃꯤꯌꯥꯝꯅ ꯃꯌꯦꯛ ꯁꯦꯡꯅ ꯄꯥꯝꯂꯤ꯫ ꯀꯦꯃꯦꯔꯥ ꯄꯔꯁꯟ ꯕꯤꯁ꯭ꯋꯖꯤꯠ ꯑꯃꯔꯄꯒ ꯂꯣꯏꯅ ꯄꯥꯎꯗꯝꯖꯔꯤꯕ ꯚꯛꯇ ꯇꯔꯥꯝꯕꯝ, ꯏꯝꯄꯦꯛ ꯅ꯭ꯌꯨꯁ, ꯂꯥꯡꯒꯣꯜ꯫ ꯑꯃꯔꯣꯝꯗ, ꯂꯝꯕꯤ ꯁꯦꯝꯕꯤꯗꯕꯗꯒꯤ ꯆꯤꯡꯃꯤ ꯇꯝꯃꯤ ꯑꯄꯨꯟꯕ ꯂꯨꯞ ꯂꯥꯡꯒꯣꯜꯒꯤ JACꯅ ꯂꯝꯐꯦꯜꯗꯒꯤ ꯁꯤꯖ ꯍꯣꯁꯄꯤꯇꯥꯜ ꯐꯥꯎꯔꯒ ꯂꯥꯡꯒꯣꯜ ꯒꯦꯝ ꯚꯤꯂꯦꯖ ꯂꯥꯏꯔꯦꯝꯕꯤ ꯇꯥꯕ ꯂꯝꯕꯤ ꯑꯁꯤ ꯉꯔꯥꯡꯗꯒꯤ ꯊꯤꯡꯖꯤꯟꯈꯤꯕ ꯑꯗꯨ ꯂꯥꯛꯂꯤꯕ ꯁꯦꯞꯇꯦꯝꯕꯔ 19 ꯐꯥꯎꯕ ꯍꯟꯗꯣꯛꯈ꯭ꯔꯦ꯫ JACꯒꯤ ꯃꯤꯍꯨꯠꯁꯤꯡꯒ ꯉꯁꯤ ꯋꯥꯔꯛꯁ ꯃꯤꯅꯤꯁꯇꯔ KSH ꯕꯤꯔꯦꯟꯒ ꯎꯅꯔꯕ ꯃꯇꯨꯡꯗ, ꯃꯤꯅꯤꯁꯇꯔꯅ ꯂꯥꯛꯂꯤꯕ ꯁꯦꯞꯇꯦꯝꯕꯔ 19ꯒꯤ ꯑꯌꯨꯛ ꯄꯨꯡ 11ꯗ JACꯒꯤ ꯃꯤꯍꯨꯠꯁꯤꯡꯒ ꯂꯝꯕꯤ ꯑꯁꯤꯒꯤ ꯃꯇꯥꯡꯗ ꯃꯈꯥ ꯇꯥꯅ ꯋꯥꯔꯤ ꯁꯥꯟꯅꯅꯕ ꯍꯥꯏꯔꯛꯄꯗꯒꯤ ꯂꯝꯕꯤ ꯊꯤꯡꯕꯒꯤ ꯈꯣꯡꯖꯪ ꯑꯗꯨ ꯍꯟꯗꯣꯛꯄꯅꯤ꯫ ꯃꯈꯥ ꯇꯥꯅ ꯂꯥꯛꯂꯤꯕ ꯁꯦꯞꯇꯦꯝꯕꯔ 19ꯗ ꯌꯥꯅꯕ ꯄꯨꯔꯛꯄ ꯉꯝꯗ꯭ꯔꯕꯗꯤ ꯑꯀꯟꯕ ꯈꯣꯡꯖꯪ ꯆꯪꯁꯤꯟꯒꯅꯤ ꯍꯥꯏꯅ ꯆꯤꯡꯃꯤ ꯇꯝꯃꯤ ꯑꯄꯨꯟꯕ ꯂꯨꯞꯀꯤ JACꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯏꯝꯐꯥꯜ ꯏꯁꯅ ꯀꯪꯂꯩꯆꯅꯨ ꯀꯟꯕ ꯂꯨꯞꯀ ꯈꯨꯠꯁꯝꯅꯗꯨꯅ ꯅꯣꯡꯃꯒꯤ ꯑꯣꯏꯕ ꯂꯤꯒꯦꯜ ꯑꯦꯋꯥꯔꯅꯦꯁ ꯄ꯭ꯔꯣꯒ꯭ꯔꯥꯝ ꯑꯃ ꯉꯁꯤ ꯄꯥꯡꯊꯣꯛꯈ꯭ꯔꯦ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯅ ꯁ꯭ꯄꯣꯟꯁꯔ ꯇꯧꯗꯨꯅ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯗꯨ ꯅ꯭ꯌꯨ ꯆꯦꯛꯀꯣꯟꯗ ꯂꯩꯕ ꯕꯥꯃꯣꯟ ꯂꯩꯔꯛ ꯀꯝꯃ꯭ꯌꯨꯅꯤꯇꯤ ꯍꯣꯜꯗ ꯄꯥꯡꯊꯣꯛꯈꯤꯕꯅꯤ꯫ ꯊꯧꯔꯝ ꯑꯗꯨꯗ ꯔꯤꯁꯣꯔꯁ ꯄꯔꯁꯟ ꯑꯣꯏꯅ ꯁꯔꯨꯛ ꯌꯥꯈꯤꯕ ꯑꯦꯗꯚꯣꯀꯦꯠ TH ꯄ꯭ꯔꯦꯝꯂꯇꯥꯅ ꯃꯤꯌꯥꯝꯅ ꯅꯐꯁꯥꯒꯤ ꯆꯥꯛꯊꯨꯡ ꯅꯤꯡꯊꯤꯅ ꯐꯪꯗꯕꯒꯤ ꯃꯇꯥꯡꯗ ꯀꯝꯄ꯭ꯂꯦꯟ ꯇꯧꯔꯛꯄ ꯄꯥꯎꯆꯦꯁꯤꯡꯗ ꯍꯥꯞꯂꯛꯄ ꯑꯁꯤ ꯊꯥꯒꯠꯅꯤꯡꯉꯥꯏꯅꯤ, ꯑꯗꯨꯕꯨ ꯑꯦꯛ ꯑꯁꯤꯒꯤ ꯃꯅꯨꯡꯗ ꯌꯥꯎꯔꯤꯕ ꯅꯤꯌꯝꯁꯤꯡ ꯑꯗꯨ ꯃꯅꯨꯡ ꯍꯨꯠꯅ ꯈꯪꯕꯤꯔꯕꯗꯤ ꯃꯤꯌꯥꯝꯒꯤ ꯈꯣꯡꯖꯪꯗ ꯍꯦꯟꯅ ꯈꯨꯗꯣꯡ ꯆꯥꯒꯅꯤ ꯐꯣꯡꯗꯣꯛꯈꯤ꯫ ꯑꯅꯤꯁꯨꯕ ꯔꯤꯁꯣꯔꯁ ꯄꯔꯁꯟ ꯑꯣꯏꯅ ꯁꯔꯨꯛ ꯌꯥꯈꯤꯕ ꯑꯦꯗꯚꯣꯀꯦꯠ CH ꯕꯤꯃꯣꯜ ꯆꯟꯗ꯭ꯔꯅ ꯍꯧꯖꯤꯛ ꯃꯅꯤꯄꯨꯔꯗ ꯊꯦꯡꯅꯔꯤꯕ ꯋꯨꯃꯦꯟ ꯚꯥꯏꯑꯣꯂꯦꯟꯁ ꯑꯃꯗꯤ ꯇꯣꯉꯥꯟ ꯇꯣꯉꯥꯟꯕ ꯅꯨꯄꯤꯗ ꯆꯠꯊꯔꯤꯕ ꯀ꯭ꯔꯥꯏꯝꯒꯤ ꯃꯇꯥꯡꯗ ꯅꯨꯄꯤꯁꯤꯡꯅ ꯀꯔꯤ ꯇꯧꯕ ꯌꯥꯕꯒꯦ ꯍꯥꯏꯕꯒꯤ ꯃꯇꯥꯡꯗ ꯋꯥꯐꯝ ꯀꯌꯥ ꯐꯣꯡꯗꯣꯛꯈꯤꯕꯒ ꯂꯣꯏꯅꯅ ꯅꯨꯄꯤꯁꯤꯡꯒꯤ ꯍꯛ ꯇꯥꯟꯕ ꯌꯥꯏ ꯍꯥꯏꯗꯨꯅꯁꯨ ꯌꯥꯝꯅ ꯑꯄꯤꯛꯄ ꯊꯧꯗꯣꯛ ꯑꯃꯒꯤꯁꯨ ꯀꯦꯁ ꯍꯦꯛꯇ ꯇꯧꯕ ꯑꯁꯤꯁꯨ ꯑꯐꯕ ꯈꯣꯡꯊꯥꯡ ꯅꯠꯇꯦ ꯍꯥꯏꯅꯁꯨ ꯃꯍꯥꯛꯅ ꯐꯣꯡꯗꯣꯛꯈꯤ꯫ ꯂꯥꯛꯂꯤꯕ ꯁꯦꯞꯇꯦꯝꯕꯔ 19ꯗ ꯑꯣꯜ ꯃꯅꯤꯄꯨꯔ ꯕꯥꯔ ꯑꯦꯁꯣꯁꯤꯌꯦꯁꯟ ꯑꯃꯗꯤ ꯍꯥꯏ ꯀꯣꯔꯠ ꯕꯥꯔ ꯑꯦꯁꯣꯁꯤꯌꯦꯁꯟꯅ ꯄꯨꯟꯅ ꯁꯤꯟꯗꯨꯅ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ ꯑꯃꯗꯤ ꯄꯕ꯭ꯂꯤꯛ ꯀꯔꯐ꯭ꯌꯨꯅꯆꯤꯡꯕ ꯀꯌꯥꯒꯤ ꯃꯥꯌꯣꯛꯇ ꯁꯥꯏꯂꯦꯟꯠ ꯄ꯭ꯔꯣꯇꯦꯁ ꯔꯦꯂꯤ ꯑꯃ ꯆꯠꯀꯅꯤ ꯍꯥꯏꯅ ꯑꯦꯁꯣꯁꯤꯌꯦꯁꯟ ꯑꯁꯤꯅ ꯄꯨꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯌꯨꯛ ꯄꯨꯡ 11:30ꯗꯒꯤ ꯆꯩꯔꯥꯞ ꯀꯣꯔꯠ ꯀꯝꯄ꯭ꯂꯦꯛꯁꯇꯒꯤ ꯍꯧꯔꯒ ꯆꯠꯀꯗꯕ ꯔꯦꯂꯤ ꯑꯁꯤꯗ BT road, M sector ꯐꯥꯎꯔꯒ ꯏꯃꯥ ꯀꯩꯊꯦꯜꯗ ꯄꯨꯟꯗꯨꯅ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ ꯑꯃꯗꯤ ꯄꯕ꯭ꯂꯤꯛ ꯀꯔꯐ꯭ꯌꯨꯅꯆꯤꯡꯕ ꯀꯌꯥꯅ ꯃꯤꯌꯥꯝꯗ ꯅꯪꯍꯜꯂꯤꯕ ꯃꯥꯡꯍꯜꯂꯤꯕꯁꯤꯡ ꯍꯥꯏꯕ ꯍꯤꯔꯝ ꯑꯁꯤꯗ ꯂꯤꯒꯦꯜ ꯑꯦꯋꯥꯔꯅꯦꯁ ꯄ꯭ꯔꯣꯒ꯭ꯔꯥꯝ ꯑꯃꯁꯨ ꯄꯥꯡꯊꯣꯛꯀꯅꯤ ꯍꯥꯏꯔꯤ꯫ ꯊꯧꯔꯝ ꯑꯁꯤꯗ ꯕꯥꯔꯒꯤ ꯃꯦꯝꯕꯔ ꯈꯨꯗꯤꯡꯃꯛꯅ ꯁꯔꯨꯛ ꯌꯥꯕꯤꯅꯅꯕꯁꯨ ꯆꯦꯔꯣꯜ ꯑꯁꯤꯅ ꯃꯈꯥ ꯇꯥꯔꯛꯂꯤ꯫ ꯃꯇꯥꯡ ꯑꯁ꯭ꯋꯥꯏꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯂꯦꯡꯁꯤꯟꯕꯤꯔꯛꯎ, ꯂꯦꯡꯁꯤꯟꯕꯤꯔꯛꯎ, ꯊꯥꯡꯃꯩꯕꯟ DM college ꯔꯣꯗꯇ ꯂꯩꯕ ꯏꯁꯇꯔꯟ ꯁꯨꯖꯨꯀꯤꯗ ꯐꯪꯕꯤꯔꯒꯅꯤ ꯁꯨꯖꯨꯀꯤꯒꯤ ꯒꯥꯔꯤ ꯃꯆꯥꯁꯤꯡ ꯃꯈꯜ ꯁꯨꯅ꯫ ꯃꯐꯝꯁꯤꯗ ꯁꯨꯖꯨꯀꯤꯗ ꯇ꯭ꯔꯦꯟ ꯇꯧꯔꯕ ꯃꯦꯀꯥꯅꯤꯛꯁꯤꯡꯅ ꯅꯤꯡꯊꯤꯅ ꯁꯔꯚꯤꯁ ꯄꯤꯔꯤꯕ ꯁꯔꯚꯤꯁꯤꯡ ꯁꯦꯟꯇꯔꯒꯤ ꯈꯨꯗꯣꯡꯆꯥꯕ ꯑꯃꯁꯨꯡ ꯁ꯭ꯄꯦꯌꯔ ꯄꯥꯔꯠꯁꯤꯡ MRP ꯔꯦꯠꯇ ꯐꯪꯕꯤꯒꯅꯤ꯫ ꯂꯣꯏꯅꯅ ꯏꯔꯥꯏ ꯂꯥꯏꯅ ꯂꯣꯟ ꯂꯧꯕ ꯌꯥꯕꯒꯤ ꯈꯨꯗꯣꯡꯆꯥꯕꯁꯨ ꯄꯤꯖꯔꯤ꯫ ꯉꯁꯤꯃꯛ ꯂꯦꯡꯁꯤꯟꯕꯤꯔꯛꯎ, ꯏꯁꯇꯔꯟ ꯁꯨꯖꯨꯀꯤ, ꯊꯥꯡꯃꯩꯕꯟ DM college road, Imphal, Manipur. ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯂꯣꯏꯅꯅ ꯕꯨꯂꯦꯇꯤꯟ ꯑꯁꯤꯒꯤ ꯃꯈꯥ ꯇꯥꯕ ꯄꯥꯎꯁꯤꯡ ꯃꯤꯌꯥꯝꯗ ꯄꯤꯖꯔꯤ꯫ ꯈꯨꯌꯥꯊꯣꯡ ꯄꯨꯈ꯭ꯔꯤ ꯑꯆꯧꯕꯗ ꯊꯥ ꯑꯁꯤꯒꯤ ꯇꯥꯡ 15ꯗ ꯁꯤꯔꯒ ꯂꯩꯔꯝꯕ ꯁꯤꯡꯖꯃꯩ ꯆꯤꯉꯥ ꯃꯈꯥ ꯆꯣꯡꯊꯥꯝ ꯂꯩꯀꯥꯏꯗꯒꯤ ꯃꯨꯇꯨꯝ ꯌꯥꯏꯐꯕ ꯃꯤꯁꯤꯒꯤ ꯃꯥꯌꯣꯛꯇ ꯁꯤꯡꯖꯃꯩ ꯁꯨꯄꯔꯃꯥꯔꯀꯦꯠ ꯃꯄꯥꯗ ꯂꯝꯕꯤ ꯊꯤꯡꯗꯨꯅ ꯋꯥꯀꯠ ꯃꯤꯐꯝ ꯆꯠꯊꯔꯝꯕ ꯑꯗꯨ ꯂꯣꯏꯁꯤꯟꯈ꯭ꯔꯦ꯫ ꯃꯤꯁꯤ ꯑꯗꯨꯒꯤ ꯃꯥꯌꯣꯛꯇ ꯁꯦꯝꯈꯤꯕ JACꯅ ꯁꯤꯟꯈꯤꯕ ꯋꯥꯀꯠ ꯃꯤꯐꯝ ꯑꯗꯨꯗ ꯂꯩꯀꯥꯏ ꯃꯤꯌꯥꯝꯅ ꯁꯔꯨꯛ ꯌꯥꯗꯨꯅ ꯆꯠꯊꯔꯝꯕꯅꯤ꯫ JACꯒꯤ ꯃꯤꯍꯨꯠꯁꯤꯡꯅ ꯍꯣꯝ ꯃꯤꯅꯤꯁꯇꯔ ꯒꯥꯏꯈꯥꯡꯉꯝ ꯎꯅꯔꯨꯔꯕꯗ ꯃꯤꯁꯤ ꯑꯁꯤꯒꯤ ꯃꯇꯥꯡꯗ ꯂꯧꯈꯠꯄ ꯌꯥꯕ ꯑꯦꯛꯁꯟ ꯂꯧꯈꯠꯀꯅꯤ ꯍꯥꯏꯅ ꯊꯥꯖꯕ ꯄꯤꯔꯛꯄꯗꯒꯤ ꯋꯥꯀꯠ ꯃꯤꯐꯝ ꯑꯗꯨ ꯂꯣꯏꯁꯤꯟꯈꯤꯕꯅꯤ꯫ ꯋꯥꯀꯠ ꯃꯤꯐꯝ ꯂꯣꯏꯁꯤꯟꯈꯤꯕꯒ ꯂꯣꯏꯅꯅ ꯂꯩꯈꯤꯗ꯭ꯔꯕ ꯌꯥꯏꯐꯕꯒꯤ ꯍꯛꯆꯥꯡ ꯂꯧꯗꯨꯅ ꯑꯔꯣꯏꯕ ꯃꯊꯧ ꯃꯉꯝ ꯄꯥꯡꯊꯣꯛꯂꯒꯅꯤ ꯍꯥꯏꯔꯤ꯫ ꯉꯁꯤ ꯑꯖꯥꯗ ꯍꯥꯌꯔ ꯁꯦꯀꯦꯟꯗꯔꯤ ꯁ꯭ꯀꯨꯜꯗ ꯅꯣꯡꯃꯒꯤ ꯑꯣꯏꯕ ꯂꯤꯒꯦꯜ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯄꯒ ꯂꯣꯏꯅꯅ ꯑꯦꯁꯦ ꯆꯥꯡꯗꯝꯅꯕꯒꯤ ꯃꯅꯥ ꯃꯊꯨꯝꯁꯨ ꯌꯦꯟꯊꯣꯛꯈ꯭ꯔꯦ ꯍꯥꯏꯅ All Manipur Government Higher Secondary Lecturers Welfare Associationꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯊꯧꯔꯝ ꯑꯗꯨꯗ ꯑꯦꯗꯚꯣꯀꯦꯠ ꯖꯀꯤꯔ ꯍꯨꯁꯦꯟ ꯑꯃꯗꯤ ꯅꯨꯄꯤ ꯃꯔꯨꯞꯀꯤ ꯄ꯭ꯔꯁꯤꯗꯦꯟꯠ ꯑꯦꯝ ꯁꯈꯤꯅ ꯋꯥꯉꯥꯡꯂꯣꯏ ꯑꯣꯏꯕꯒ ꯂꯣꯏꯅꯅ ꯑꯦꯁꯣꯁꯤꯌꯦꯁꯟ ꯑꯁꯤꯒꯤ ꯁꯦꯀ꯭ꯔꯦꯇꯔꯤ ꯑꯦꯝ ꯖꯣꯏꯀꯨꯃꯥꯔꯅ ꯑꯊꯣꯏꯕ ꯃꯤꯊꯨꯡꯂꯦꯟ ꯑꯣꯏꯈꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯉꯔꯥꯡ ꯋꯥꯕꯒꯥꯏ ꯃꯌꯥꯏ ꯂꯩꯀꯥꯏꯗ ꯂꯩꯕ EMDA ꯀ꯭ꯂꯕꯀꯤ ꯚꯣꯂꯟꯇꯤꯌꯔꯁꯤꯡꯅ SP ꯇꯦꯕ꯭ꯂꯦꯠꯀ ꯀꯣꯟꯅꯅ ꯃꯤꯑꯣꯏ ꯑꯃ ꯐꯥꯔꯦ꯫ ꯐꯥꯔꯕ ꯃꯤꯑꯣꯏ ꯑꯗꯨ ꯋꯥꯕꯒꯥꯏ ꯃꯌꯥꯏ ꯂꯩꯀꯥꯏꯗꯒꯤꯅꯤ꯫ ꯃꯍꯥꯛ EMDA ꯀ꯭ꯂꯕꯀꯤ ꯚꯣꯂꯟꯇꯤꯌꯔꯁꯤꯡꯅ ꯄꯨꯂꯤꯁꯇ ꯁꯤꯟꯅꯈ꯭ꯔꯦ꯫ ꯐꯥꯒꯠꯂꯕ SP ꯇꯦꯕ꯭ꯂꯦꯠꯁꯤꯡ ꯑꯗꯨꯅ ꯃꯩ ꯊꯥꯗꯨꯅ ꯃꯥꯡꯍꯟꯈ꯭ꯔꯦ ꯍꯥꯏꯔꯤ꯫ ꯃꯅꯤꯄꯨꯔꯗ ꯀꯝꯃ꯭ꯌꯨꯅꯤꯁ꯭ꯠ ꯄꯥꯔꯇꯤ ꯂꯤꯡꯈꯠꯄꯗ ꯑꯆꯧꯕ ꯊꯧꯗꯥꯡ ꯂꯧꯈꯤꯕ ꯁꯣꯌꯥꯝ ꯁꯇ꯭ꯔꯙꯥꯔꯤꯒꯤ 99ꯁꯨꯕ ꯃꯄꯣꯛ ꯀꯨꯝꯑꯣꯟꯒ ꯃꯔꯤ ꯂꯩꯅꯅ CPI ꯃꯥꯔꯛꯁꯤꯁ꯭ꯠꯅ ꯁꯤꯟꯗꯨꯅ ꯄꯥꯔꯇꯤ ꯑꯁꯤꯒꯤ ꯄꯥꯎꯅꯥ ꯕꯖꯥꯔꯗ ꯂꯩꯕ ꯑꯣꯗꯤꯇꯣꯔꯤꯌꯝꯗ ꯁꯣꯌꯥꯝ ꯁꯇ꯭ꯔꯙꯥꯔꯤ ꯃꯦꯃꯣꯔꯤꯌꯦꯜ ꯂꯦꯛꯆꯔ ꯄꯥꯡꯊꯣꯛꯈ꯭ꯔꯦ ꯍꯥꯏꯅ ꯀꯝꯃ꯭ꯌꯨꯅꯤꯁ꯭ꯠ ꯄꯥꯔꯇꯤ ꯑꯣꯐ ꯏꯟꯗꯤꯌꯥ ꯃꯥꯔꯛꯁꯤꯁ꯭ꯠꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯂꯥꯏꯅꯤꯡꯊꯧ ꯁꯅꯥꯃꯍꯤ ꯊꯧꯒꯜ ꯀꯥꯡꯂꯨꯞꯀꯤ ꯆꯠꯅ ꯄꯊꯥꯞ ꯆꯠꯅꯈꯤꯕ ꯆꯍꯤ 41 ꯃꯄꯨꯡ ꯐꯥꯔꯛꯄꯒꯤ ꯀꯨꯝꯑꯣꯟ ꯊꯧꯔꯝ ꯉꯁꯤ ꯁꯅꯥ ꯀꯣꯅꯨꯡ ꯎꯇ꯭ꯔꯥ ꯁꯪꯂꯦꯟꯗ ꯄꯥꯡꯊꯣꯛꯈ꯭ꯔꯦ꯫ ꯃꯩꯇꯩꯒꯤ ꯃꯥꯡꯁꯤꯜꯂꯛꯂꯤꯕ ꯑꯔꯤꯕ ꯂꯣꯟꯆꯠ, ꯆꯠꯅ ꯄꯊꯥꯞ ꯑꯃꯗꯤ ꯌꯨꯝꯂꯩ ꯀꯩꯔꯩꯒꯤ ꯆꯠꯅ ꯄꯊꯥꯞ ꯍꯧꯒꯠꯂꯛꯂꯤꯕ ꯃꯤꯔꯣꯜꯗ ꯈꯪꯍꯟꯅꯅꯕ ꯀꯥꯡꯂꯨꯞ ꯑꯁꯤꯅ ꯍꯣꯠꯅꯔꯤ꯫ ꯃꯤꯌꯥꯝꯅ ꯃꯅꯤꯡ ꯇꯝꯅ ꯂꯥꯏꯅꯤꯡꯊꯧ ꯁꯅꯥꯃꯍꯤꯕꯨ ꯈꯨꯔꯨꯝꯖꯕ ꯉꯝꯅꯅꯕꯒꯤꯗꯃꯛ ꯆꯤꯡꯒꯣꯏ ꯃꯔꯨ ꯅꯣꯡꯃꯥꯏ ꯆꯤꯡꯗ ꯁꯥꯒꯠꯂꯤꯕ ꯂꯥꯏꯁꯪ ꯁꯦꯝ ꯁꯥꯕ ꯂꯣꯏꯁꯤꯜꯂꯛꯂꯦ꯫ ꯂꯥꯛꯂꯤꯕ ꯐꯥꯏꯔꯦꯟ ꯊꯥꯗ ꯁꯪꯒꯥꯅꯅꯕ ꯄꯥꯟꯗꯝ ꯊꯝꯂꯤ ꯍꯥꯏꯅ ꯊꯧꯒꯜ ꯀꯥꯡꯂꯨꯞ ꯑꯁꯤꯒꯤ ꯂꯝꯖꯤꯡ ꯄꯨꯔꯦꯜ ꯑꯍꯥꯟꯕ ꯋꯥꯔꯣꯏꯄꯝ ꯁꯥꯖꯧ ꯆꯦꯡꯂꯩꯅ ꯐꯣꯡꯗꯣꯔꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯂꯥꯏꯅꯤꯡ ꯑꯁꯤꯕꯨ ꯆꯥꯎꯈꯠꯅꯅꯕ ꯍꯣꯠꯅꯕꯗ ꯊꯋꯥꯏ ꯍꯛꯆꯥꯡ ꯌꯥꯎꯅ ꯊꯧꯗꯥꯡ ꯂꯧꯈꯤꯕ ꯃꯤꯑꯣꯏ ꯀꯌꯥꯒꯤ ꯃꯐꯝꯗ ꯏꯀꯥꯏ ꯈꯨꯝꯅꯕ ꯎꯠꯈꯤ꯫ ꯑꯗ ꯀꯪꯂꯩꯅꯥ ꯑꯁꯤꯕꯨ ꯃꯥꯡꯉꯤꯕ, ꯀꯪꯂꯩꯅꯥ ꯁꯣꯊꯔꯤꯕ, ꯊꯛꯁꯤ ꯈꯥꯁꯤ ꯃꯥꯡꯉꯤꯕ, ꯃꯩꯇꯩꯒꯤ ꯆꯠꯅ ꯄꯊꯥꯞ ꯃꯥꯡꯉꯤꯕ, ꯑꯍꯜ ꯂꯃꯟꯗ ꯑꯩꯈꯣꯏ ꯊꯛꯁꯤ ꯈꯥꯁꯤ ꯂꯩꯔꯝꯕ, ꯑꯣꯖꯥꯗ ꯂꯩꯔꯝꯕ ꯄꯨꯝꯅꯃꯛ ꯃꯥꯡꯊꯔꯤꯕ ꯄꯨꯝꯅꯃꯛꯁꯦ ꯑꯩꯈꯣꯏ ꯍꯤꯡꯒꯠꯅꯅꯕꯒꯤ, ꯑꯩꯈꯣꯏ ꯇꯁꯦꯡꯕ ꯑꯩꯈꯣꯏ ꯃꯩꯇꯩ ꯑꯁꯤ ꯌꯥꯝꯅ ꯅꯤꯡꯈꯥ ꯇꯝꯅ ꯂꯩꯔꯝꯕ ꯀꯥꯡꯕꯨ ꯑꯃꯅꯤ꯫ ꯑꯩꯈꯣꯏꯅ ꯄꯤꯛꯆꯔꯤꯕꯁꯤ ꯏꯔꯝꯗꯝꯁꯤꯗ ꯑꯩꯈꯣꯏ ꯂꯩꯔꯤꯕ ꯏꯅꯥꯠ ꯂꯥꯏꯅꯤꯡ ꯄꯨꯝꯅꯃꯛꯁꯦ ꯂꯩꯔꯝꯃꯤ ꯍꯥꯏꯕꯁꯤ ꯇꯁꯦꯡꯅ ꯎꯠꯅꯅꯕꯒꯤꯗꯃꯛꯇ, ꯑꯗꯨꯒꯤ ꯍꯤꯡꯒꯠꯅꯕꯒꯤꯗꯃꯛꯇ ꯃꯔꯨꯑꯣꯏꯕ ꯑꯩꯈꯣꯏ ꯂꯥꯏꯁꯪ ꯑꯃ ꯁꯦꯝꯖꯕꯅꯤ꯫ ꯑꯗꯨꯒꯤ ꯃꯇꯨꯡꯗ ꯑꯩꯈꯣꯏ ꯌꯨꯅꯤꯚꯔꯁꯤꯇꯤ ꯑꯃ ꯂꯤꯡꯈꯠꯆꯕꯅꯤ꯫ 65ꯁꯨꯕ ꯖꯅꯅꯦꯇꯥ ꯍꯤꯖꯝ ꯏꯔꯥꯕꯣꯠ ꯂꯩꯈꯤꯗꯕꯒꯤ ꯅꯤꯡꯁꯤꯡ ꯅꯨꯃꯤꯠꯀ ꯃꯔꯤ ꯂꯩꯅꯅ ꯄꯥꯡꯊꯣꯛꯀꯗꯕ ꯑꯍꯨꯝꯁꯨꯕ State Level Spot Painting Competition ꯂꯥꯛꯂꯤꯕ ꯇꯥꯡ 26ꯇ ꯄꯥꯡꯊꯣꯛꯀꯅꯤ ꯍꯥꯏꯅ ꯇꯧꯔꯝꯕ ꯑꯗꯨ ꯅꯣꯡꯃ ꯉꯟꯈꯠꯅ ꯁꯦꯞꯇꯦꯝꯕꯔ 25ꯗ ꯑꯣꯏꯅ ꯄꯥꯡꯊꯣꯛꯂꯒꯅꯤ ꯍꯥꯏꯅ Students' Federation of India Manipur State Committeeꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯃꯔꯣꯝꯗ, ꯍꯌꯦꯡ ꯁꯦꯞꯇꯦꯝꯕꯔ 18ꯗ ꯄꯥꯡꯊꯣꯛꯀꯅꯤ ꯍꯥꯏꯅ ꯇꯧꯔꯝꯕ ꯖꯅꯅꯦꯇꯥ ꯍꯤꯖꯝ ꯏꯔꯥꯕꯣꯠ ꯁꯩꯊꯥ ꯏꯁꯩ ꯆꯥꯡꯗꯝꯅꯕ ꯑꯃꯁꯨꯡ ꯏꯁꯩ ꯃꯌꯦꯛ ꯆꯥꯡꯗꯝꯅꯕꯒꯤ ꯃꯅꯥ ꯃꯊꯨꯝ ꯌꯦꯟꯊꯣꯛꯄꯒꯤ ꯊꯧꯔꯝ ꯑꯗꯨ ꯈꯨꯗꯣꯡꯆꯥꯗꯕ ꯈꯔꯗꯒꯤ ꯁꯦꯞꯇꯦꯝꯕꯔ 25ꯗ ꯑꯣꯏꯅ ꯄꯥꯡꯊꯣꯛꯂꯒꯅꯤ ꯍꯥꯏꯅ ꯑꯣꯜ ꯏꯟꯗꯤꯌꯥ ꯌꯨꯊ ꯐꯦꯗꯔꯦꯁꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯑꯦꯗꯚꯥꯟꯁ ꯑꯦꯛꯁꯦꯜꯒꯤ ꯃꯇꯥꯡꯗ ꯍꯞꯇꯥ 2 ꯆꯨꯞꯅ ꯆꯠꯊꯒꯗꯕ ꯄ꯭ꯔꯣꯒ꯭ꯔꯥꯝ ꯑꯃ ꯂꯝꯐꯦꯜꯗ ꯂꯩꯕ ꯏꯟꯁꯇꯤꯇ꯭ꯌꯨꯠ ꯑꯣꯐ ꯀꯣꯑꯣꯄꯔꯦꯇꯤꯚ ꯃꯦꯅꯦꯖꯃꯦꯟꯠꯇ ꯉꯁꯤꯗꯒꯤ ꯍꯧꯈ꯭ꯔꯦ꯫ ꯉꯁꯤ ꯍꯧꯗꯣꯛꯄꯒꯤ ꯊꯧꯔꯝ ꯑꯗꯨꯗ ꯄ꯭ꯂꯥꯅꯤꯡ ꯗꯤꯄꯥꯔꯠꯃꯦꯟꯠꯀꯤ ꯗꯤꯔꯦꯛꯇꯔ ꯗꯥꯛꯇꯔ Th ꯃꯨꯅꯤꯟꯗ꯭ꯔꯣ ꯁꯤꯡ, institute of cooperative management ꯏꯝꯐꯥꯜꯒꯤ ꯆꯦꯌꯔꯃꯦꯟ L ꯇꯣꯝ ꯄꯤꯁꯛ ꯁꯤꯡꯅ ꯁꯔꯨꯛ ꯌꯥꯈꯤ꯫ ꯃꯤꯑꯣꯏꯕ ꯑꯃꯒꯤ ꯄꯨꯟꯁꯤꯗ ꯀꯝꯄ꯭ꯌꯨꯇꯔ ꯑꯁꯤ ꯌꯥꯝꯅ ꯃꯔꯨ ꯑꯣꯏꯕ ꯃꯔꯝꯅ ꯑꯦꯛꯁꯦꯜꯒꯤ ꯃꯇꯥꯡꯗ ꯈꯪꯕ ꯃꯊꯧ ꯌꯥꯝꯅ ꯂꯩ ꯑꯃꯗꯤ ꯃꯁꯤ ꯁꯤꯖꯤꯟꯅꯅꯕꯒꯤ ꯃꯇꯥꯡꯗ ꯈꯪꯕ ꯇꯉꯥꯏ ꯐꯗꯦ ꯍꯥꯏꯅ ꯄ꯭ꯂꯥꯅꯤꯡ ꯗꯤꯄꯥꯔꯠꯃꯦꯟꯠꯀꯤ ꯗꯤꯔꯦꯛꯇꯔ ꯗꯥꯛꯇꯔ Th ꯃꯨꯅꯤꯟꯗ꯭ꯔꯣ ꯁꯤꯡꯅ ꯐꯣꯡꯗꯣꯛꯈꯤ꯫ MNRFꯇ ꯔꯤꯀ꯭ꯔꯨꯠ ꯇꯧꯅꯅꯕ ꯐꯥꯗꯨꯅ ꯊꯝꯂꯕ ꯅꯨꯄꯥ ꯃꯆꯥ ꯑꯍꯨꯝ ꯑꯁꯥꯝ ꯔꯥꯏꯐꯜꯁꯅ ꯀꯟꯕ ꯉꯝꯈ꯭ꯔꯦ ꯍꯥꯏꯅ IGAR ꯁꯥꯎꯊꯀꯤ PROꯅ ꯊꯣꯛꯄ ꯆꯦꯔꯣꯜ ꯑꯃꯅ ꯍꯥꯏꯔꯤ꯫ ꯎꯈ꯭ꯔꯨꯜ ꯗꯤꯁꯇ꯭ꯔꯤꯛꯇꯒꯤ ꯅꯨꯄꯥ ꯃꯆꯥ ꯑꯍꯨꯝ ꯑꯁꯤꯅ ꯃꯣꯔꯦꯗ ꯀꯣꯏꯕ ꯂꯥꯛꯄ ꯃꯇꯝꯗ ꯊꯧꯗꯣꯛ ꯑꯁꯤ ꯊꯣꯛꯈꯤꯕꯅꯤ꯫ ꯃꯔꯤꯁꯨꯕ ꯑꯁꯥꯝ ꯔꯦꯖꯤꯃꯦꯟꯠꯀꯤ ꯇꯤꯝ ꯑꯃꯅ ꯍꯥꯏꯔꯤꯕ ꯅꯨꯄꯥ ꯃꯆꯥ ꯑꯍꯨꯝ ꯑꯁꯤ ꯆꯥꯟꯗꯦꯜ ꯗꯤꯁꯇ꯭ꯔꯤꯛꯀꯤ ꯃꯐꯝ ꯑꯃꯗꯒꯤ ꯀꯟꯕ ꯉꯝꯈꯤꯕꯅꯤ ꯍꯥꯏꯔꯤ꯫ ꯌꯨꯅꯤꯇꯤ ꯑꯦꯟ ꯄꯤꯁ ꯍꯥꯏꯕ ꯊꯤꯝꯗ ꯃꯣꯇꯣꯔꯁꯥꯏꯀꯜ ꯔꯦꯂꯤ ꯑꯃ ꯉꯔꯥꯡ ꯄꯥꯡꯊꯣꯛꯈ꯭ꯔꯦ꯫ ꯍꯥꯏꯔꯤꯕ ꯔꯦꯂꯤ ꯑꯁꯤ ꯔꯣꯌꯦꯜ ꯔꯥꯏꯗꯔ ꯃꯅꯤꯄꯨꯔꯅ ꯅꯣꯔꯊ ꯏꯁ꯭ꯠ ꯔꯥꯏꯗꯔ ꯃꯤꯠꯀ ꯃꯔꯤ ꯂꯩꯅꯅ ꯁꯤꯟꯈꯤꯕꯅꯤ꯫ ꯔꯦꯂꯤ ꯑꯗꯨ ꯂꯝꯊꯥꯗ꯭ꯔꯤꯉꯩ ꯃꯥꯡꯑꯣꯏꯅꯅ ꯔꯣꯌꯦꯜ ꯔꯥꯏꯗꯔꯁꯀꯤ ꯃꯦꯝꯕꯔꯁꯤꯡꯅ ꯁꯔꯨꯛ ꯌꯥꯕ ꯂꯥꯛꯂꯤꯕ ꯔꯥꯏꯗꯔꯁꯤꯡꯒꯤ ꯃꯐꯝꯗ ꯒꯥꯔꯤ ꯊꯧꯕꯒꯤ ꯆꯠꯅ ꯄꯊꯥꯞ ꯀꯌꯥ ꯄꯥꯎꯇꯥꯛ ꯄꯤꯈꯤ꯫ ꯃꯣꯇꯣꯔꯁꯥꯏꯀꯜ ꯔꯦꯂꯤ ꯑꯗꯨ ꯏꯝꯐꯥꯜꯒꯤ ꯄꯦꯂꯦꯁ ꯀꯝꯄꯥꯎꯟꯗꯒꯤ ꯂꯝꯊꯥꯗꯨꯅ ꯃꯣꯏꯔꯥꯡꯒꯤ ꯇꯨꯔꯤꯁ꯭ꯠ ꯁ꯭ꯄꯣꯠ ꯑꯃ ꯑꯣꯏꯔꯤꯕ ꯁꯦꯟꯗ꯭ꯔꯥꯗ ꯄꯟꯊꯨꯡꯐꯝ ꯑꯣꯏꯈꯤ꯫ ꯁꯦꯟꯗ꯭ꯔꯥꯗ ꯔꯥꯏꯗꯔꯁꯤꯡ ꯑꯗꯨꯕꯨ ꯉꯥꯏꯍꯥꯛ ꯑꯋꯥ ꯄꯣꯊꯥꯍꯟꯕ ꯑꯣꯏꯅ ꯏꯁꯩ ꯅꯣꯡꯃꯥꯏꯒꯤ ꯊꯧꯔꯝ ꯑꯃꯁꯨ ꯁꯤꯟꯈꯤ꯫ ꯂꯝꯗꯝ ꯑꯁꯤꯒꯤ ꯔꯥꯏꯗꯔ 350 ꯃꯨꯛꯅ ꯃꯣꯇꯣꯔꯁꯥꯏꯀꯜ ꯔꯦꯂꯤ ꯑꯗꯨꯗ ꯁꯔꯨꯛ ꯌꯥꯈꯤ꯫ Manipur Mountaineering and Trekking Associationꯒꯤ 36ꯁꯨꯕ ꯃꯄꯣꯛ ꯀꯨꯝꯑꯣꯟ ꯊꯧꯔꯝ ꯂꯥꯛꯂꯤꯕ ꯁꯦꯞꯇꯦꯝꯕꯔ 21ꯗ ꯃꯤꯅꯨꯊꯣꯡꯗ ꯂꯩꯕ MMTAꯒꯤ ꯀꯝꯄ꯭ꯂꯦꯛꯁꯇ ꯄꯥꯡꯊꯣꯛꯂꯒꯅꯤ꯫ ꯅꯨꯃꯤꯠ ꯑꯁꯤꯒꯤ ꯑꯌꯨꯛ ꯄꯨꯡ 11 ꯇꯥꯕ ꯃꯇꯝꯗ ꯄꯥꯡꯊꯣꯛꯀꯗꯧꯔꯤꯕ ꯐ꯭ꯂꯦꯒ ꯍꯣꯏꯁꯇꯤꯡ ꯁꯦꯔꯦꯃꯣꯅꯤꯗ ꯃꯦꯝꯕꯔ ꯈꯨꯗꯤꯡꯃꯛꯅ ꯁꯔꯨꯛ ꯌꯥꯕꯤꯅꯅꯕ ꯆꯦꯔꯣꯜ ꯑꯃꯗ ꯈꯪꯍꯜꯂꯛꯂꯤ꯫ Panthoibi Housing Finance Company Limited, Head Office ꯎꯔꯤꯄꯣꯛ ꯏꯝꯐꯥꯜꯒꯤ ꯀꯛꯆꯤꯡ ꯕ꯭ꯔꯥꯟꯆ, ꯂꯥꯏꯕ꯭ꯔꯦꯔꯤ ꯑꯦꯟ ꯏꯟꯐꯣꯔꯃꯦꯁꯟ centre ꯀꯛꯆꯤꯡꯒꯤ ꯄ꯭ꯔꯁꯤꯗꯦꯟꯠ ꯄꯨꯈ꯭ꯔꯝꯕꯝ ꯁꯝꯐꯥ ꯁꯤꯡ ꯑꯃꯗꯤ Panthoibi Housing Finance Company Limited ꯏꯝꯐꯥꯜꯒꯤ ꯃꯦꯅꯦꯖꯤꯡ ꯗꯤꯔꯦꯛꯇꯔ Th ꯍꯦꯃꯣꯒ ꯂꯣꯏꯅꯅ ꯉꯔꯥꯡ ꯍꯥꯡꯗꯣꯛꯈ꯭ꯔꯦ꯫ Panthoibi Housing Finance Company Limited ꯃꯣꯏꯔꯥꯡꯗ ꯑꯅꯤꯁꯨꯕ ꯕ꯭ꯔꯥꯟꯆ ꯍꯥꯡꯗꯣꯛꯈ꯭ꯔꯕ ꯃꯇꯨꯡꯗ ꯉꯔꯥꯡ ꯀꯛꯆꯤꯡꯒꯤ ꯕ꯭ꯔꯥꯟꯆ ꯑꯗꯨ ꯍꯥꯡꯗꯣꯛꯈꯤꯕꯅꯤ꯫ Panthoibi Housing Finance Company Limitedꯅ ꯂꯝꯗꯝ ꯑꯁꯤꯗ ꯌꯨꯝ ꯁꯥꯕꯒꯤ ꯂꯣꯟꯁꯤꯡ ꯄꯤꯗꯨꯅ ꯂꯥꯛꯂꯤ꯫ ꯂꯥꯛꯂꯤꯕ ꯇꯥꯡ 19ꯒꯤ ꯑꯌꯨꯛ ꯄꯨꯡ 8 ꯇꯥꯕ ꯃꯇꯝꯗ ꯈꯥꯉꯕꯣꯛꯀꯤ ꯕꯥꯁꯨ ꯀꯝꯄ꯭ꯂꯦꯛꯁꯇ ꯃꯅꯤꯄꯨꯔ ꯑꯥꯔꯃꯦꯆꯔ ꯈꯣ ꯈꯣ ꯑꯦꯁꯣꯁꯤꯌꯦꯁꯟꯒꯤ ꯔꯦꯐ꯭ꯔꯤ ꯑꯣꯐꯤꯁꯤꯌꯦꯜꯁꯤꯡꯒꯤ ꯔꯦꯐ꯭ꯔꯤꯁ ꯀ꯭ꯂꯤꯅꯤꯛ ꯑꯃ ꯄꯥꯡꯊꯣꯛꯂꯒꯅꯤ꯫ ꯀ꯭ꯂꯤꯅꯤꯛ ꯑꯁꯤꯗ ꯃꯀꯥꯒꯤ ꯑꯣꯐꯤꯁꯤꯌꯦꯜ ꯑꯃꯗꯤ ꯔꯦꯐ꯭ꯔꯤ ꯈꯨꯗꯤꯡꯃꯛꯅ ꯁꯔꯨꯛ ꯌꯥꯕꯤꯅꯅꯕ ꯃꯅꯤꯄꯨꯔ ꯑꯥꯔꯃꯦꯆꯔ ꯈꯣ ꯈꯣ ꯑꯦꯁꯣꯁꯤꯌꯦꯁꯟ ꯃꯀꯥꯒꯤ ꯆꯦꯔꯣꯜ ꯑꯃꯅ ꯈꯪꯍꯜꯂꯛꯂꯤ꯫ ꯎꯕꯒꯤ ꯄꯥꯡꯒꯜ ꯋꯥꯠꯂꯕ ꯃꯤꯑꯣꯏꯁꯤꯡꯒꯤ ꯑꯣꯏꯅ ꯐꯨꯠꯕꯣꯜ ꯃꯁꯥꯟꯅ ꯑꯁꯤꯕꯨ ꯆꯥꯎꯈꯠꯅꯅꯕꯒꯤ ꯄꯥꯟꯗꯝꯗ ꯐꯨꯠꯕꯣꯜ ꯃꯦꯆ ꯑꯃ ꯉꯁꯤ ꯁꯥꯟꯅꯈ꯭ꯔꯦ꯫ ꯃꯥꯂꯦꯝ ꯑꯁꯤꯗ ꯂꯩꯔꯤꯕ ꯃꯤꯌꯥꯝꯅ ꯌꯥꯝꯅ ꯄꯥꯝꯅꯕ ꯐꯨꯠꯕꯣꯜ ꯃꯁꯥꯟꯅ ꯑꯁꯤꯒꯤ ꯁꯔꯨꯛ ꯑꯃ ꯑꯣꯏꯅ ꯍꯦꯟꯗꯤꯀꯦꯞ ꯗꯦꯕꯂꯞꯃꯦꯟꯠ ꯐꯥꯎꯟꯗꯦꯁꯟ ꯋꯦꯜꯐꯤꯌꯔ ꯃꯅꯤꯄꯨꯔ ꯑꯃꯗꯤ ꯕ꯭ꯂꯥꯏꯟ ꯐꯨꯠꯕꯣꯜ ꯑꯦꯀꯥꯗꯃꯤ ꯀꯣꯆꯤ ꯑꯅꯤꯅ ꯈꯨꯠꯁꯝꯅꯗꯨꯅ ꯂꯨꯞ ꯑꯅꯤ ꯑꯁꯤꯒꯤ ꯁꯥꯟꯅꯔꯣꯏꯁꯤꯡꯅ ꯉꯁꯤ ꯐꯨꯠꯕꯣꯜ ꯃꯦꯆ ꯑꯃ ꯇꯦꯔꯥ ꯈꯨꯔꯥꯏꯖꯝ ꯂꯩꯀꯥꯏꯗ ꯂꯩꯕ ꯅꯍꯥꯔꯣꯜ ꯂꯝꯖꯤꯡ ꯀ꯭ꯂꯕꯀꯤ ꯁꯥꯟꯅꯕꯨꯡꯗ ꯄꯥꯡꯊꯣꯛꯈ꯭ꯔꯦ꯫ ꯁꯣꯁꯤꯌꯦꯜ ꯋꯦꯜꯐꯤꯌꯔꯒꯤ ꯗꯤꯔꯦꯛꯇꯔ L ꯅꯕꯀꯤꯁꯣꯔ, SP CID branch ꯃꯅꯤꯄꯨꯔꯒꯤ S ꯒꯧꯇꯝꯒ ꯂꯣꯏꯅꯅ ꯂꯝꯗꯝ ꯑꯁꯤꯒꯤ ꯃꯁꯛ ꯅꯥꯏꯕ ꯃꯤꯑꯣꯏ ꯀꯌꯥꯅ ꯉꯁꯤ ꯁꯥꯟꯅꯈꯤꯕ ꯐꯨꯠꯕꯣꯜ ꯃꯦꯆ ꯑꯗꯨꯒꯤ ꯍꯧꯗꯣꯛꯄꯒꯤ ꯊꯧꯔꯝ ꯑꯗꯨꯗ ꯁꯔꯨꯛ ꯌꯥꯈꯤ꯫ ꯃꯤꯌꯥꯝꯒ ꯃꯤꯃꯥꯟꯅꯗ꯭ꯔꯕ ꯃꯤꯑꯣꯏ ꯀꯌꯥꯅ ꯉꯁꯤꯗꯤ ꯑꯆꯧꯕ ꯁꯤꯡꯅꯕ ꯑꯃꯒ ꯂꯣꯏꯅꯅ ꯃꯥꯂꯦꯝ ꯑꯁꯤꯗ ꯆꯠꯅꯔꯤꯕ ꯊꯕꯛ ꯊꯧꯔꯝ ꯀꯌꯥꯗ ꯃꯈꯣꯏꯁꯨ ꯇꯧꯕ ꯉꯝꯕꯒꯤ ꯄꯥꯡꯒꯜ ꯂꯩ ꯍꯥꯏꯅ ꯍꯦꯟꯗꯤꯀꯦꯞ ꯗꯦꯕꯂꯞꯃꯦꯟꯠ ꯐꯥꯎꯟꯗꯦꯁꯟ ꯋꯦꯜꯐꯤꯌꯔ ꯃꯅꯤꯄꯨꯔꯒꯤ ꯖꯦꯅꯔꯦꯜ ꯁꯦꯀ꯭ꯔꯦꯇꯔꯤ ꯗꯥꯛꯇꯔ S ꯖꯁꯋꯟꯇꯅ ꯃꯤꯌꯥꯝꯗ ꯄꯥꯎꯖꯦꯜ ꯑꯃꯁꯨ ꯊꯝꯂꯛꯂꯤ꯫ ꯃꯌꯥꯝꯅ ꯈ꯭ꯋꯥꯏꯗꯒꯤ ꯄꯥꯝꯅꯕ ꯐꯨꯠꯕꯣꯜ ꯍꯥꯏꯔꯤꯕ ꯃꯁꯥꯟꯅ ꯑꯁꯤꯗꯁꯨ ꯃꯤꯠ ꯎꯗꯕꯁꯤꯡꯁꯨ ꯁꯔꯨꯛ ꯌꯥꯕ ꯉꯝꯃꯤ꯫ ꯑꯩꯈꯣꯏꯒꯤ ꯃꯅꯤꯄꯨꯔꯤ ꯈꯨꯟꯅꯥꯏꯒꯤ ꯃꯤꯌꯥꯝꯗ ꯄꯥꯎꯖꯦꯜ ꯑꯃ ꯄꯤꯅꯤꯡꯕ ꯑꯃꯗꯤ ꯃꯐꯝ ꯑꯩꯈꯣꯏꯒꯤ ꯃꯅꯤꯄꯨꯔꯒꯤ ꯂꯩꯍꯥꯎꯗꯒꯤꯁꯨ ꯃꯤꯠ ꯎꯗꯕ ꯐꯨꯠꯕꯣꯜ ꯁꯥꯟꯅꯔꯣꯏ ꯀꯌꯥ ꯑꯃ ꯄꯨꯊꯣꯛꯇꯨꯅ ꯏꯔꯩꯕꯥꯛ ꯏꯔꯝꯗꯝꯁꯤꯒꯤ ꯃꯤꯡꯆꯠ ꯎꯔꯣꯡ ꯄꯨꯔꯛꯄꯗ ꯑꯩꯈꯣꯏꯒꯤ ꯃꯅꯤꯄꯨꯔꯗ ꯂꯩꯔꯤꯕ ꯅꯥꯝꯃ ꯁꯣꯏꯕꯁꯤꯡꯁꯨ ꯑꯆꯧꯕ ꯊꯧꯗꯥꯡ ꯑꯃ ꯂꯧꯅꯅꯕꯒꯤ ꯄꯥꯟꯗꯝꯗ ꯍꯥꯏꯔꯤꯕ ꯑꯁꯤꯒꯨꯝꯕ ꯕ꯭ꯂꯥꯏꯟ ꯐꯨꯠꯕꯣꯜ ꯄ꯭ꯔꯃꯣꯇꯤꯡ ꯃꯦꯠꯆ ꯑꯁꯤ ꯑꯩꯈꯣꯏ ꯁꯤꯟꯖ ꯂꯥꯡꯖꯕꯅꯤ꯫ 11ꯁꯨꯕ ꯃꯅꯤꯄꯨꯔ ꯁ꯭ꯇꯦꯠ ꯂꯤꯒꯀꯤ ꯉꯁꯤ ꯁꯥꯟꯅꯒꯗꯕ ꯅꯤꯁꯥ ꯊꯥꯡꯃꯩꯕꯟ ꯑꯃꯗꯤ ꯀ꯭ꯂꯥꯁꯥ ꯀꯩꯅꯧ ꯑꯅꯤꯒꯤ ꯃꯦꯠꯆ ꯑꯗꯨ ꯈꯪꯍꯧꯗꯅ ꯆꯨꯔꯛꯈꯤꯕ ꯅꯣꯡꯅ ꯃꯔꯝ ꯑꯣꯏꯔꯒ ꯌꯩꯊꯣꯛꯈ꯭ꯔꯦ ꯍꯥꯏꯔꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯈꯨꯃꯨꯛꯆꯝ ꯏꯉꯣꯆꯥ ꯁꯤꯡ ꯃꯦꯃꯣꯔꯤꯌꯦꯜ ꯇ꯭ꯔꯁꯠꯀꯤ ꯁꯦꯟꯊꯪ ꯃꯈꯥꯗ ꯃꯄꯥꯜ ꯀꯥꯡꯖꯩꯕꯨꯡꯗ ꯃꯃꯥꯡ ꯊꯥꯒꯤ 24ꯗꯒꯤ ꯍꯧꯈꯤꯕ ꯇꯣꯔꯅꯥꯃꯦꯟꯠ ꯑꯁꯤꯗ ꯇꯤꯝ 12ꯅ ꯁꯔꯨꯛ ꯌꯥꯔꯤ꯫ ꯂꯝꯗꯝ ꯑꯁꯤꯒꯤ ꯑꯣꯏꯕ ꯊꯧꯔꯝ ꯑꯃꯒ ꯂꯣꯏꯅꯅ ꯍꯌꯦꯡ ꯇꯣꯔꯅꯥꯃꯦꯟꯠ ꯑꯁꯤꯒꯤ ꯃꯦꯠꯆ ꯂꯩꯔꯔꯣꯏ꯫ ꯃꯈꯥ ꯇꯥꯕ ꯃꯦꯠꯆ ꯊꯥ ꯑꯁꯤꯒꯤ 19ꯗ ꯁꯥꯟꯅꯔꯒꯅꯤ ꯍꯥꯏꯅ ꯑꯝꯐꯥꯒꯤ ꯖꯦꯅꯔꯦꯜ ꯁꯦꯀ꯭ꯔꯦꯇꯔꯤꯅ ꯊꯣꯛꯄ ꯆꯦꯔꯣꯜ ꯑꯃꯗ ꯈꯪꯍꯜꯂꯛꯂꯤ꯫ 57ꯁꯨꯕ ꯁꯨꯕ꯭ꯔꯇꯣ ꯃꯨꯈꯔꯖꯤ International Under 14 Boys Football Tournamentꯇ ꯃꯅꯤꯄꯨꯔꯒꯤ ꯇꯤꯝ ꯑꯃ ꯑꯣꯏꯔꯤꯕ ꯄꯤꯟꯖꯄꯇꯤ ꯍꯥꯏ ꯁ꯭ꯀꯨꯜ ꯕꯤꯁꯅꯨꯄꯨꯔ ꯃꯥꯏ ꯄꯥꯛꯈ꯭ꯔꯦ꯫ ꯉꯁꯤ ꯗꯥꯛꯇꯔ ꯑꯝꯕꯦꯗꯀꯔ ꯐꯨꯠꯕꯣꯜ ꯁ꯭ꯇꯦꯗꯤꯌꯝ ꯅ꯭ꯌꯨ ꯗꯦꯜꯂꯤꯗ ꯁꯥꯟꯅꯈꯤꯕ ꯃꯅꯤꯄꯨꯔꯒꯤ ꯑꯍꯨꯝꯁꯨꯕ ꯃꯦꯠꯆ ꯑꯗꯨꯗ ꯄꯤꯟꯖꯄꯇꯤ ꯍꯥꯏ ꯁ꯭ꯀꯨꯜ ꯕꯤꯁꯅꯨꯄꯨꯔꯒꯤ ꯁꯥꯟꯅꯔꯣꯏꯁꯤꯡꯅ ꯌꯥꯝꯅ ꯂꯥꯛꯆꯅ ꯂꯛꯁꯗꯤꯞ ꯐꯨꯠꯕꯣꯜ ꯇꯤꯝꯕꯨ ꯄꯥꯟꯖꯜ 12-0ꯗ ꯃꯥꯏꯊꯤꯕ ꯄꯤꯕ ꯉꯝꯈꯤ꯫ ꯅꯤꯡꯁꯤꯡꯕ ꯌꯥꯏ, ꯃꯅꯤꯄꯨꯔꯒꯤ ꯇꯤꯝ ꯑꯃ ꯑꯣꯏꯔꯤꯕ ꯄꯤꯟꯖꯄꯇꯤ ꯍꯥꯏ ꯁ꯭ꯀꯨꯜ ꯕꯤꯁꯅꯨꯄꯨꯔꯒꯤ ꯑꯍꯥꯟꯕ ꯃꯦꯠꯆꯇ ꯑꯁꯥꯝꯕꯨ ꯄꯥꯟꯖꯜ 2-0ꯗ, ꯂꯣꯏꯅꯅ ꯑꯅꯤꯁꯨꯕ ꯃꯦꯠꯆꯇꯅ ꯔꯤꯂꯥꯌꯟꯁ FCꯕꯨ ꯄꯥꯟꯖꯜ 3-1ꯗ ꯃꯥꯏꯊꯤꯕ ꯄꯤꯈꯤ꯫ ꯆꯠꯊꯔꯛꯂꯤꯕ ꯇꯣꯔꯅꯥꯃꯦꯟꯠ ꯑꯁꯤꯗ ꯄꯤꯟꯖꯄꯇꯤ ꯍꯥꯏ ꯁ꯭ꯀꯨꯜ ꯕꯤꯁꯅꯨꯄꯨꯔꯒꯤ ꯃꯔꯤꯁꯨꯕ ꯃꯦꯠꯆ ꯑꯣꯏꯅ ꯍꯌꯦꯡ ꯃꯍꯥꯔꯥꯁꯇ꯭ꯔ ꯇꯤꯝꯒ ꯂꯝꯕꯥ ꯇꯧꯅꯔꯒꯅꯤ꯫ ꯂꯥꯛꯂꯤꯕ ꯁꯦꯞꯇꯦꯝꯕꯔ 25ꯗꯒꯤ ꯑꯣꯛꯇꯣꯕꯔ 10 ꯐꯥꯎꯕ ꯅ꯭ꯌꯨ ꯗꯦꯜꯂꯤꯗ ꯄꯥꯡꯊꯣꯛꯀꯗꯧꯔꯤꯕ 57ꯁꯨꯕ ꯁꯨꯕ꯭ꯔꯇꯣ Cup International Under 17 Girls Football Tournament 2016ꯗ ꯃꯅꯤꯄꯨꯔꯕꯨ ꯃꯍꯨꯠ ꯁꯤꯟꯗꯨꯅ ꯁꯔꯨꯛ ꯌꯥꯒꯗꯕ ꯁꯤꯇꯤ ꯍꯥꯌꯔ ꯁꯦꯀꯦꯟꯗꯔꯤ ꯁ꯭ꯀꯨꯜ ꯃꯌꯥꯡ ꯏꯝꯐꯥꯜꯒꯤ ꯇꯤꯝꯗ Education and Transport Minister Doctor Kh Ratan ꯀꯨꯃꯥꯔꯅ ꯁꯥꯟꯅꯔꯣꯏꯁꯤꯡꯕꯨ ꯄꯨꯛꯅꯤꯡ ꯊꯧꯒꯠꯄꯒ ꯂꯣꯏꯅꯅ ꯈꯨꯃꯟ ꯂꯝꯄꯥꯛ ꯁ꯭ꯇꯦꯗꯤꯌꯝꯗ ꯃꯤꯅꯤꯁꯇꯔꯒꯤ ꯃꯥꯏꯀꯩꯗꯒꯤ ꯁꯥꯟꯅꯔꯣꯏꯁꯤꯡꯗ ꯌꯨꯅꯤꯐꯣꯔꯝ ꯌꯦꯟꯊꯣꯛꯈ꯭ꯔꯦ꯫ 13ꯁꯨꯕ L Sunitibala Devi Memorial Sena Women's Football Leagueꯇ ꯀ꯭ꯔꯤꯞꯁꯥ ꯅꯥꯎꯔꯦꯝꯊꯣꯡ ꯃꯥꯏ ꯄꯥꯛꯈ꯭ꯔꯦ ꯍꯥꯏꯔꯤ꯫ ꯉꯁꯤ SKYC ꯁꯦꯛꯃꯥꯏꯒꯤ ꯁꯥꯟꯅꯕꯨꯡꯗ ꯁꯥꯟꯅꯈꯤꯕ ꯇꯣꯔꯅꯥꯃꯦꯟꯠ ꯑꯁꯤꯒꯤ ꯑꯅꯤꯁꯨꯕ ꯂꯤꯒ ꯃꯦꯆꯇ ꯀ꯭ꯔꯤꯞꯁꯥ ꯅꯥꯎꯔꯦꯝꯊꯣꯡꯒꯤ ꯁꯥꯟꯅꯔꯣꯏ N ꯔꯠꯅꯕꯂꯥꯅ ꯄꯥꯟꯖꯜ 4, ꯂꯣꯏꯅꯅ ꯗꯥꯡꯃꯩ ꯒ꯭ꯔꯦꯁꯅ ꯄꯥꯟꯖꯜ 3 ꯆꯟꯗꯨꯅ YWC ꯂꯪꯊꯕꯥꯜꯕꯨ ꯄꯥꯟꯖꯜ 7-2ꯗ ꯃꯥꯏꯊꯤꯕ ꯄꯤꯕ ꯉꯝꯈꯤ꯫ ꯃꯦꯆ ꯑꯁꯤꯗ ꯃꯥꯏꯊꯤꯍꯧꯔꯕ YWC ꯂꯪꯊꯕꯥꯜꯒꯤ ꯄꯥꯟꯖꯤꯜ ꯑꯅꯤ ꯑꯗꯨꯅ ꯏꯁꯟ ꯑꯃꯁꯨꯡ ꯔꯤꯅꯥ ꯔꯣꯏ ꯑꯅꯤꯅ ꯄꯥꯟꯖꯤꯜ ꯑꯃꯃꯝ ꯆꯟꯈꯤ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯇꯤꯝ ꯑꯍꯨꯝꯅ ꯁꯔꯨꯛ ꯌꯥꯗꯨꯅ ꯆꯠꯊꯔꯛꯂꯤꯕ ꯇꯣꯔꯅꯥꯃꯦꯟꯠ ꯑꯁꯤꯒꯤ ꯑꯍꯨꯝꯁꯨꯕ ꯃꯦꯆꯇ ꯀ꯭ꯔꯤꯞꯁꯥ ꯅꯥꯎꯔꯦꯝꯊꯣꯡ ꯑꯃꯗꯤ ꯃꯅꯤꯄꯨꯔ ꯄꯨꯂꯤꯁ ꯁ꯭ꯄꯣꯔꯠꯁ ꯀ꯭ꯂꯕ ꯑꯅꯤꯅ ꯊꯥ ꯑꯁꯤꯒꯤ 19ꯗ ꯁꯥꯟꯅꯔꯒꯅꯤ ꯍꯥꯏꯅ ꯇꯣꯔꯅꯥꯃꯦꯟꯠ ꯑꯁꯤꯒꯤ ꯀꯟꯚꯦꯅꯔꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯃꯔꯤꯁꯨꯕ The Welfare of the Youth Liberty Conduct Organization Cup Water Polo Championshipꯀꯤ ꯑꯍꯥꯟꯕ ꯁꯦꯃꯤꯐꯥꯏꯅꯦꯜꯗ ꯀꯣꯡꯕ ꯌꯨꯊ ꯑꯣꯔꯒꯅꯥꯏꯖꯦꯁꯟ ꯇꯤꯝ A ꯑꯃꯗꯤ ꯇꯤꯝ Bꯒ, ꯑꯅꯤꯁꯨꯕ ꯁꯦꯃꯤꯐꯥꯏꯅꯦꯜꯗꯅ ꯁꯦꯟꯇ꯭ꯔꯦꯜ ꯁ꯭ꯋꯤꯃꯤꯡ ꯀ꯭ꯂꯕ ꯋꯥꯡꯈꯩ ꯅꯤꯡꯊꯦꯝ ꯄꯨꯈ꯭ꯔꯤ ꯃꯄꯥꯜ ꯑꯃꯁꯨꯡ The Welfare of the Youth Liberty Conduct Organization Team A ꯀꯣꯡꯕ ꯑꯅꯤꯅ ꯂꯝꯕꯥ ꯇꯧꯅꯔꯒꯅꯤ꯫ ꯆꯦꯝꯄꯤꯌꯟꯁꯤꯞ ꯑꯁꯤꯒꯤ ꯉꯁꯤ ꯁꯥꯟꯅꯈꯤꯕ ꯑꯍꯥꯟꯕ ꯃꯦꯆꯇ ꯁꯦꯟꯇ꯭ꯔꯦꯜ ꯁ꯭ꯋꯤꯃꯤꯡ ꯀ꯭ꯂꯕ ꯋꯥꯡꯈꯩ ꯅꯤꯡꯊꯦꯝ ꯄꯨꯈ꯭ꯔꯤ ꯃꯄꯥꯜꯅ ꯀꯣꯡꯕ ꯌꯨꯊ ꯑꯣꯔꯒꯅꯥꯏꯖꯦꯁꯟ ꯇꯤꯝ Bꯕꯨ ꯄꯥꯟꯖꯤꯜ 14-0ꯗ ꯃꯥꯏꯊꯤꯕ ꯄꯤꯈꯤ꯫ ꯆꯠꯊꯔꯛꯂꯤꯕ ꯆꯦꯝꯄꯤꯌꯟꯁꯤꯞ ꯑꯁꯤꯒꯤ ꯑꯅꯤꯁꯨꯕ ꯃꯦꯆꯇꯅ The Welfare of the Youth Liberty Conduct Organization ꯀꯣꯡꯕ team B ꯑꯃꯗꯤ ꯀꯣꯡꯕ ꯌꯨꯊ ꯑꯣꯔꯒꯅꯥꯏꯖꯦꯁꯟ ꯇꯤꯝ B ꯑꯅꯤꯅ ꯁꯥꯟꯅꯈꯤꯕ ꯃꯦꯆ ꯑꯗꯨꯗ ꯄꯥꯟꯖꯤꯜ 3-3 ꯆꯟꯅꯗꯨꯅ ꯗ꯭ꯔꯣ ꯑꯣꯏꯈꯤꯕꯒ ꯂꯣꯏꯅꯅ ꯑꯍꯨꯝꯁꯨꯕ ꯃꯦꯆꯇ ꯁꯦꯟꯇ꯭ꯔꯦꯜ ꯁ꯭ꯋꯤꯃꯤꯡ ꯀ꯭ꯂꯕ ꯋꯥꯡꯈꯩ ꯅꯤꯡꯊꯦꯝ ꯄꯨꯈ꯭ꯔꯤ ꯃꯄꯥꯜꯅ The Welfare of the Youth Liberty Conduct Organization ꯀꯣꯡꯕ team Bꯕꯨ ꯄꯥꯟꯖꯤꯜ 24ꯗ ꯃꯥꯏꯊꯤꯕ ꯄꯤꯕ ꯉꯝꯈꯤ꯫ ꯃꯅꯤꯄꯨꯔ ꯁ꯭ꯋꯤꯃꯤꯡ ꯑꯦꯁꯣꯁꯤꯌꯦꯁꯟꯒꯤ ꯃꯤꯠꯌꯦꯡ ꯃꯈꯥꯗ The Welfare of the Youth Liberty Conduct Organization ꯀꯣꯡꯕꯅ ꯁꯤꯟꯗꯨꯅ ꯀꯣꯡꯕꯗ ꯂꯩꯕ ꯁ꯭ꯌꯥꯝ ꯄꯨꯈ꯭ꯔꯤꯗ ꯉꯔꯥꯡꯗꯒꯤ ꯍꯧꯈꯤꯕ ꯆꯦꯝꯄꯤꯌꯟꯁꯤꯞ ꯑꯁꯤꯗ ꯇꯤꯝ ꯇꯔꯨꯛꯅ ꯁꯔꯨꯛ ꯌꯥꯔꯤ꯫ ꯍꯌꯦꯡ ꯅꯨꯡꯊꯤꯜ ꯆꯦꯝꯄꯤꯌꯟꯁꯤꯞ ꯑꯁꯤꯒꯤ ꯂꯣꯏꯁꯤꯟꯕꯒꯤ ꯊꯧꯔꯝ ꯄꯥꯡꯊꯣꯛꯂꯒꯅꯤ꯫ ꯊꯥ ꯑꯁꯤꯒꯤ 19ꯗꯒꯤ 27 ꯐꯥꯎꯕ ꯄꯣꯟꯗꯤꯆꯦꯔꯤꯗ ꯄꯥꯡꯊꯣꯛꯀꯗꯕ 30ꯁꯨꯕ National Under 7 Open Girls Chess Tournamentꯇ ꯁꯔꯨꯛ ꯌꯥꯒꯗꯕ ꯁ꯭ꯇꯦꯠ ꯑꯁꯤꯒꯤ ꯁꯥꯟꯅꯔꯣꯏ ꯑꯃꯁꯨꯡ ꯀꯣꯆꯁꯤꯡ ꯉꯁꯤ ꯏꯝꯐꯥꯜ ꯊꯥꯗꯣꯛꯈ꯭ꯔꯦ ꯍꯥꯏꯅ ꯑꯦꯗ ꯍꯣꯛ ꯀꯃꯤꯇꯤ ꯆꯦꯁ ꯃꯅꯤꯄꯨꯔꯒꯤ ꯆꯦꯌꯔꯃꯦꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯂꯣꯏꯅꯅ ꯃꯇꯥꯡ ꯑꯁ꯭ꯋꯥꯏꯗ ꯕꯨꯂꯦꯇꯤꯟ ꯑꯁꯤ ꯇꯦꯟꯁꯤꯟꯖꯗ꯭ꯔꯤꯉꯩꯒꯤ ꯃꯥꯡꯑꯣꯏꯅꯅ ꯍꯦꯗꯂꯥꯏꯟꯁ ꯑꯃꯨꯛ ꯍꯟꯅ ꯊꯝꯖꯔꯤ꯫ BJPꯒꯤ ꯇꯤꯀꯦꯠ ꯐꯪꯕ ꯅꯠꯇ꯭ꯔꯒ ꯐꯪꯗꯕ ꯊꯤꯗꯅ ꯃꯤꯔꯦꯞ ꯑꯣꯏꯅꯤꯡꯕ ꯈꯨꯗꯤꯡꯃꯛꯅ ꯄꯥꯔꯇꯤꯒꯤꯗꯃꯛ ꯄꯨꯟꯅ ꯊꯕꯛ ꯇꯧꯕꯤꯌꯨ ꯍꯥꯏꯅ ꯑꯃꯤꯠ ꯁꯥꯍꯅ ꯐꯣꯡꯗꯣꯛꯈ꯭ꯔꯦ꯫ ꯂꯝꯇꯨ ꯁꯤꯠ ꯁꯦꯡꯗꯨꯅ BJP Manipur ꯄ꯭ꯔꯗꯦꯁꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 66ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯐꯨꯔꯨꯞ ꯈꯨꯗꯤꯡꯃꯛꯅ ꯇꯣꯈꯥꯏ ꯇꯥꯕꯒꯤ ꯋꯥꯈꯜꯂꯣꯟ ꯊꯥꯗꯣꯛꯅꯔꯒ ꯑꯄꯨꯟꯕ ꯃꯅꯤꯄꯨꯔꯒꯤ ꯁꯛꯇꯝ ꯉꯥꯛꯃꯤꯟꯅꯁꯦ ꯍꯥꯏꯅ UCMꯅ ꯑꯄꯤꯜ ꯇꯧꯔꯛꯂꯤ꯫ ꯑꯃꯁꯨꯡ ꯁꯤꯠ ꯔꯤꯖꯔꯚꯦꯁꯟꯒꯤ ꯋꯥꯊꯣꯛꯀ ꯃꯔꯤ ꯂꯩꯅꯅ ꯃꯁꯛ ꯈꯪꯗꯕ ꯃꯍꯩꯔꯣꯏꯁꯤꯡꯅ ꯃꯅꯤꯄꯨꯔ ꯌꯨꯅꯤꯚꯔꯁꯤꯇꯤꯒꯤ ꯗꯤꯟ ꯑꯣꯐꯤꯁ ꯌꯥꯎꯅ ꯗꯤꯄꯥꯔꯠꯃꯦꯟꯠ ꯈꯔꯗ ꯑꯀꯥꯏ ꯑꯇꯣꯏ ꯊꯣꯛꯍꯜꯂꯝꯂꯦ꯫